ꯉꯁꯤ ꯇꯥꯛꯇꯧꯔꯤꯕ ꯇꯣꯄꯤꯛꯁꯤꯅ ꯀ꯭ꯂꯥꯁ 11ꯒꯤ ꯖꯤꯑꯣꯒ꯭ꯔꯥꯐꯤꯒꯤ ꯇꯣꯄꯤꯛꯅꯤ, ꯃꯤꯅꯔꯦꯜꯁ ꯑꯦꯟ ꯔꯣꯛꯁꯀꯤ ꯃꯅꯨꯡꯗ igneous rock, sedimentary rock, metamorphic rock, ꯑꯗꯨꯒ ꯔꯣꯛ ꯁꯥꯏꯀꯜ꯫ ꯑꯩꯈꯣꯏꯅ ꯄꯤꯛꯏꯉꯩ ꯀ꯭ꯂꯥꯁ 6ꯇꯒꯤ ꯍꯧꯅ ꯏꯒꯅꯤꯌꯁ, ꯃꯦꯇꯥꯃꯣꯔꯐꯤꯛ, ꯁꯦꯗꯤꯃꯦꯟꯇꯔꯤꯁꯦ ꯂꯣꯏ ꯇꯝꯃꯒ ꯂꯥꯛꯑꯦꯕ꯫ ꯑꯗꯨꯕꯨ ꯍꯧꯖꯤꯛꯀꯤ ꯀ꯭ꯂꯥꯁ 11ꯒꯤ ꯀꯟꯇꯦꯟꯁꯤꯗꯩꯁꯤꯗꯤ ꯌꯥꯝ ꯐꯖꯅ ꯀꯟꯇꯦꯟꯁꯦ ꯄꯨꯂꯞꯁꯨ ꯌꯥꯎꯔꯦ, ꯑꯗꯨꯒ ꯌꯥꯝ ꯀꯝꯄꯦꯛ ꯑꯣꯏꯅ ꯐꯖꯅ ꯌꯥꯎꯗꯣꯏꯅꯦꯕ꯫ ꯑꯁꯤ NCERTꯕꯨꯗꯤ NCERTꯒꯤ ꯕꯦꯁꯇꯅꯤ ꯍꯥꯏꯇꯥꯔꯒꯁꯨ ꯁꯤꯁꯦ ꯍꯣꯜ ꯑꯣꯚꯔ ꯑꯦꯅꯤ ꯑꯦꯛꯖꯥꯝꯗ, MPSC ꯑꯣꯏꯒꯦꯔꯥ, 11 ꯀ꯭ꯂꯥꯁꯀꯤ ꯕꯣꯠ ꯑꯩꯈꯣꯏꯒꯤ ꯃꯅꯤꯄꯨꯔ ꯕꯣꯔꯗꯀꯤ ꯑꯣꯏꯒꯦꯔꯥ ꯅꯠꯇ꯭ꯔꯒꯅ CBSE ꯑꯣꯏꯒꯦꯔꯥ, ꯑꯅꯤꯃꯛꯇ ꯑꯗꯨꯝ ꯀꯥꯟꯅꯔꯅꯤꯕ꯫ ꯑꯗꯨ ꯑꯇꯣꯞꯄ ꯑꯦꯛꯖꯥꯝ ꯃꯌꯥꯝ ꯊꯥꯔꯛꯇꯣꯏꯁꯦ, SSCꯅꯆꯤꯡꯕ ꯃꯌꯥꯝ ꯊꯥꯗꯣꯏꯁꯦ, ꯁꯤꯗꯁꯨ ꯂꯣꯏꯅꯃꯛ ꯀꯥꯟꯅꯗꯣꯏꯅꯦꯕ꯫ ꯁꯤꯒꯤ ꯍꯥꯏꯔꯤꯕ ꯇꯣꯄꯤꯛꯁꯦ ꯑꯗꯨꯝ ꯍꯪꯕꯅꯦꯕ, ꯈꯪꯍꯧꯗꯅ ꯍꯦꯛꯇ ꯍꯪꯖꯜꯂꯛꯄꯅꯦ꯫ ꯔꯣꯛ ꯁꯥꯏꯀꯜꯁꯤꯗꯤ ꯚꯦꯔꯤ ꯏꯝꯄꯣꯔꯇꯦꯟ꯫ ꯑꯗꯣ ꯍꯧꯔꯁꯦ, ꯏꯒꯅꯤꯌꯁ ꯔꯣꯛꯇꯒꯤ ꯍꯧꯁꯤꯀꯣ꯫ ꯑꯩꯈꯣꯏꯅ ꯔꯣꯛ ꯍꯥꯏꯔꯒꯗꯤ ꯂꯩꯕꯥꯛ, ꯅꯨꯡꯅꯆꯤꯡꯕ ꯁꯨꯃꯥꯏꯅ, ꯅꯨꯡ ꯑꯆꯧꯕ ꯁꯨꯃꯥꯏꯅ ꯁꯦꯝꯕꯁꯤꯒꯤ ꯃꯅꯨꯡꯗ ꯂꯩꯗꯣꯏꯅꯦꯕ, ꯁꯦꯝꯃꯒ ꯂꯩꯔꯝꯃꯤꯕꯁꯤꯗ꯫ ꯑꯗ ꯏꯒꯅꯤꯌꯁ ꯔꯣꯛ ꯍꯥꯏꯔꯒꯗꯤ ꯀꯔꯝꯕꯅꯣ ꯍꯥꯏ ꯇꯥꯔꯒꯗꯤ, ꯁꯤꯗꯩꯁꯤꯗ ꯑꯩꯈꯣꯏꯅ ꯏꯒꯅꯤꯌꯁ ꯔꯣꯛꯁꯤ ꯌꯦꯡꯁꯦꯕ꯫ As igneous rocks form out of magma, ꯑꯩꯈꯣꯏꯅ ꯈꯪꯉꯤꯁꯦ ꯃꯗꯨꯗꯤ ꯃꯥꯁꯦ ꯃꯦꯒꯃꯥ ꯅꯠꯇ꯭ꯔꯒꯅ ꯂꯥꯚꯥ꯫ ꯃꯦꯒꯃꯥ ꯍꯥꯏꯔꯒꯗꯤ ꯑꯩꯈꯣꯏꯅ ꯄ꯭ꯔꯤꯊꯤꯕꯤꯒꯤ ꯁꯔꯐꯦꯁꯀꯤ ꯃꯄꯥꯟꯗ ꯊꯣꯛꯂꯛꯇ꯭ꯔꯤꯉꯩ, ꯍꯥꯏꯕꯗꯤ ꯉꯁꯥꯏꯒꯤ ꯃꯩ ꯃꯍꯤꯁꯦ, ꯃꯩ ꯃꯍꯤ ꯍꯥꯏꯕ ꯇꯥꯔꯦꯀꯣ꯫ ꯑꯥꯔꯠꯀ꯭ꯋꯦꯛ ꯇꯧꯕ ꯃꯇꯝꯗ ꯑꯩꯈꯣꯏꯅ, ꯑꯥꯔꯠꯀ꯭ꯋꯦꯛ, ꯚꯣꯜꯀꯦꯅꯤꯛ ꯏꯔꯞꯁꯟ ꯇꯧꯕ ꯃꯇꯝꯗ ꯑꯥꯔꯠꯀ꯭ꯋꯦꯛ ꯊꯣꯛꯏꯀꯣ꯫ ꯑꯥꯔꯠꯀ꯭ꯋꯦꯛ ꯈꯨꯗꯤꯡꯃꯛꯁꯦ ꯚꯣꯜꯀꯦꯅꯤꯛ ꯏꯔꯞꯁꯟꯅ ꯂꯣꯏ ꯊꯣꯛꯄꯅꯤ ꯍꯥꯏꯕꯗꯤ ꯌꯥꯗꯦꯀꯣ, ꯃꯈꯜ ꯃꯈꯜ ꯃꯌꯥꯝ ꯂꯩꯔꯦ꯫ ꯑꯩꯈꯣꯏꯅ ꯁꯤꯗ ꯍꯥꯏꯅꯤꯡꯉꯤꯁꯦ, ꯑꯩꯈꯣꯏꯅ ꯚꯣꯜꯀꯦꯅꯣꯁꯦ ꯏꯔꯞ ꯇꯧꯕ ꯁꯨꯃꯥꯏꯅ ꯊꯣꯛꯂꯛꯄ ꯃꯇꯝꯁꯤꯗꯩꯁꯤꯗ ꯁꯤꯅ ꯆꯤꯡꯗꯒꯤ ꯄꯣꯛꯈꯥꯏꯕꯅꯤꯗꯅ꯫ ꯅꯠꯇ꯭ꯔꯦ ꯍꯥꯏꯔꯒꯁꯨ, ꯑꯩꯈꯣꯏꯅ ꯅꯠꯇ꯭ꯔꯦ ꯍꯥꯏꯔꯒꯁꯨ, ꯑꯩꯈꯣꯏꯒꯤ ꯀ꯭ꯔꯦꯛ, ꯑꯩꯈꯣꯏꯒꯤ ꯆꯨꯝꯅꯒꯤ ꯇꯝꯄꯥꯛꯁꯤ ꯀ꯭ꯔꯦꯛ ꯆꯠꯂꯀꯥꯟꯗ ꯁꯨꯃꯥꯏꯅ ꯃꯥꯒꯤ ꯚꯣꯜꯀꯦꯅꯣꯒꯤꯗ ꯀꯩꯅꯣ, ꯃꯩ ꯃꯍꯤ ꯊꯣꯛꯂꯛꯄ ꯑꯗꯨꯃꯥꯏꯅ ꯁꯤꯗꯁꯨ ꯃꯩ ꯃꯍꯤ ꯊꯣꯛꯂꯛꯄ ꯌꯥꯗꯣꯏꯅꯦꯕ꯫ ꯃꯁꯤꯒꯤ ꯃꯩ ꯃꯍꯤꯁꯦ ꯊꯣꯛꯂꯛꯇ꯭ꯔꯤꯉꯩꯗ ꯃꯄꯥꯟꯗ, ꯑꯁꯤ ꯄ꯭ꯔꯤꯊꯤꯕꯤ, ꯁꯤꯅ ꯄ꯭ꯔꯤꯊꯤꯕꯤꯅꯤ, ꯁꯤꯅ ꯃꯄꯥꯟ ꯑꯦꯠꯃꯣꯁꯐꯤꯌꯔꯗꯨꯅꯤꯀꯣ ꯁꯦ꯫ ꯑꯗꯣ ꯁꯤ ꯄ꯭ꯔꯤꯊꯤꯕꯤꯁꯤꯒꯤ ꯃꯄꯥꯟꯗ ꯊꯣꯛꯇ꯭ꯔꯤꯉꯩ ꯃꯅꯨꯡꯗ, ꯀꯩꯒꯨꯝꯕ ꯁ꯭ꯋꯥꯏꯗ ꯂꯩꯔꯤꯉꯩ ꯃꯅꯨꯡꯗ ꯑꯣꯏꯇꯥꯔꯗꯤ ꯃꯗꯨꯕꯨ ꯃꯦꯒꯃꯥ ꯀꯧꯅꯤꯕ꯫ ꯑꯗꯨꯒ ꯃꯄꯥꯟ ꯊꯣꯛꯈꯤ ꯇꯥꯔꯒꯗꯤ ꯂꯥꯚꯥ ꯀꯧꯔꯦ, ꯂꯥꯚꯥ ꯀꯧꯔꯦ ꯁꯤ ꯃꯈꯣꯏꯅ ꯈꯪꯉꯦꯕꯀꯣ꯫ ꯑꯗꯨꯗꯤ ꯌꯦꯡꯁꯦꯕ ꯍꯧꯖꯤꯛ꯫ ꯃꯥꯅ ꯍꯥꯏꯁꯦ, ꯏꯒꯅꯤꯌꯁ ꯔꯣꯛꯁꯦ ꯀꯔꯤꯅ ꯁꯦꯝ ꯇꯥꯔꯒꯗꯤ ꯃꯥꯁꯦ ꯃꯦꯒꯃꯥ ꯅꯠꯇ꯭ꯔꯒꯅ ꯂꯥꯚꯥꯅ ꯁꯦꯝꯃꯦ ꯍꯥꯏꯔꯦ꯫ From the interior of the earth, ꯄ꯭ꯔꯤꯊꯤꯕꯤꯒꯤ ꯃꯅꯨꯡꯗꯒꯤ꯫ ꯑꯗꯨꯒ ꯄ꯭ꯔꯤꯊꯤꯕꯤ ꯃꯅꯨꯡꯗꯒꯤ ꯊꯣꯛꯂꯛꯏꯕ ꯂꯥꯚꯥ ꯅꯠꯇ꯭ꯔꯒ ꯃꯦꯒꯃꯥꯁꯤꯅ ꯁꯦꯝꯕꯅꯦꯕ꯫ ꯀꯩ ꯍꯥꯏꯕꯁꯤ ꯌꯥꯝ ꯚꯦꯔꯤ ꯏꯝꯄꯣꯔꯇꯦꯟꯅꯤꯀꯣ꯫ ꯀꯩ ꯍꯧꯖꯤꯛꯀꯤ ꯏꯒꯅꯤꯌꯁ ꯔꯣꯛꯁꯦ ꯀꯔꯤꯅ ꯁꯦꯝꯃꯦꯕ? ꯑꯩꯈꯣꯏꯒꯤ ꯏꯟꯇꯤꯔꯤꯌꯔ ꯑꯣꯐ the ꯑꯥꯔꯊ, ꯄ꯭ꯔꯤꯊꯤꯕꯤ ꯃꯅꯨꯡꯗꯒꯤ ꯊꯣꯛꯂꯛꯏꯕ ꯃꯦꯒꯃꯥ ꯅꯠꯇ꯭ꯔꯒ ꯂꯥꯚꯥꯁꯤꯅ ꯐꯝꯖꯤꯜꯂꯀꯥꯟꯗ ꯁꯦꯝꯗꯣꯏꯅꯦꯕ ꯑꯩꯈꯣꯏꯒꯤ ꯏꯒꯅꯤꯌꯁ ꯔꯣꯛ ꯍꯥꯏꯁꯦ꯫ ꯏꯒꯅꯤꯌꯁ ꯔꯣꯛꯁꯦ ꯄ꯭ꯔꯥꯏꯃꯔꯤ ꯔꯣꯛ ꯍꯥꯏꯅꯁꯨ ꯈꯪꯅꯔꯦꯕ, ꯄ꯭ꯔꯥꯏꯃꯔꯤ ꯔꯣꯛ ꯍꯥꯏꯅ꯫ ꯌꯥꯏꯀꯣ ꯁꯦ? ꯁꯤꯃ ꯚꯦꯔꯤ ꯏꯝꯄꯣꯔꯇꯦꯟ꯫ ꯄ꯭ꯔꯥꯏꯃꯔꯤ ꯔꯣꯛ ꯍꯥꯏꯔꯒ ꯀꯔꯝꯕ ꯈꯪꯅꯩ ꯀꯥꯏꯅ ꯍꯦꯛꯇ ꯍꯪꯖꯤꯜꯂꯛꯇꯣꯏꯅꯦꯕ꯫ ꯑꯗꯣ ꯑꯩꯈꯣꯏꯅ ꯏꯒꯅꯤꯌꯁ ꯔꯣꯛ ꯑꯅ ꯍꯥꯏꯔꯒꯗꯤ ꯁꯨꯃꯥꯏꯅ ꯌꯥꯝ ꯂꯥꯏꯅ ꯈꯪꯕ ꯉꯝꯗꯣꯏꯅꯦꯕꯀꯣ꯫ ꯃꯈꯥ ꯌꯦꯡꯁꯤꯀꯣ꯫ ꯑꯗꯨꯗꯤ ꯏꯒꯅꯤꯌꯁ ꯔꯣꯛ ꯍꯥꯏꯕꯁꯤꯗ ꯏꯒꯅꯤꯌꯁ ꯍꯥꯏꯁꯦ ꯀꯥꯏꯗꯒꯤ ꯂꯥꯛꯏꯅꯣ ꯍꯥꯏ ꯇꯥꯔꯒꯗꯤ, ꯏꯒꯅꯤꯁ ꯍꯥꯏꯔꯤꯕ ꯂꯦꯇꯤꯟ, ꯃꯥꯒꯤ ꯃꯃꯤꯡ ꯂꯦꯇꯤꯟ ꯋꯥꯔꯗ ꯏꯒꯅꯤꯁ ꯍꯥꯏꯔꯒꯤ ꯑꯥꯔꯊꯗꯤ ꯐꯥꯌꯔ ꯍꯥꯏꯅ ꯃꯩ ꯍꯥꯏꯕꯅꯦꯕꯀꯣ꯫ ꯑꯗꯨꯗꯒꯤ ꯁꯦꯝꯃꯛꯄꯅꯦꯕ꯫ ꯑꯗꯨꯅ ꯍꯥꯏꯔꯤꯕ ꯍꯧꯖꯤꯛꯀꯤ ꯃꯦꯒꯃꯥ ꯅꯠꯇ꯭ꯔꯒ ꯂꯥꯚꯥꯁꯤꯅ ꯃꯇꯝꯒꯤ ꯃꯇꯨꯡ ꯏꯟꯅ ꯏꯪꯊꯈ꯭ꯔꯀꯥꯟꯗ, when it cools down and solidifies, ꯏꯪꯊꯔꯒ ꯐꯝꯖꯤꯜꯂꯀꯥꯟꯗ ꯍꯥꯏꯔꯤꯕ ꯏꯒꯅꯤꯌꯁ ꯔꯣꯛꯁꯦ ꯁꯦꯝꯗꯧꯔꯤꯅꯦꯕ꯫ ꯃꯁꯤꯕꯨ ꯄ꯭ꯔꯥꯏꯃꯔꯤ ꯔꯣꯛ ꯍꯥꯏꯅꯁꯨ ꯈꯪꯅꯔꯦꯕꯀꯣ꯫ ꯑꯗꯨ ꯇꯥꯔꯒꯗꯤ ꯍꯧꯖꯤꯛꯀꯤ ꯍꯥꯏꯖꯈꯤꯕꯗꯣ, ꯉꯁꯤꯒꯤ ꯏꯪꯊꯔꯤꯕ ꯅꯠꯇ꯭ꯔ ꯏꯪꯊꯔꯀꯥꯟꯗ ꯐꯝꯖꯤꯜꯂꯛꯇꯣꯏꯁꯦ, ꯁꯣꯂꯤꯗꯤꯐꯥꯏ ꯇꯧꯔꯛꯇꯣꯏꯁꯦ ꯄ꯭ꯔꯤꯊꯤꯕꯤꯒꯤ ꯀ꯭ꯔꯁꯀꯤ ꯃꯅꯨꯡꯗ ꯑꯣꯏꯕ ꯌꯥꯏ, ꯅꯠꯇ꯭ꯔꯒꯅ ꯄ꯭ꯔꯤꯊꯤꯕꯤꯒꯤ ꯁꯔꯐꯦꯁ ꯃꯊꯛꯇ ꯑꯣꯏꯕ ꯌꯥꯏ ꯍꯥꯏꯕꯅꯦꯕ꯫ ꯁꯤꯗ ꯍꯥꯏꯁꯦ ꯀ꯭ꯔꯁꯀꯤ ꯃꯅꯨꯡꯗ ꯅꯠꯇ꯭ꯔꯒ ꯁꯔꯐꯦꯁ ꯍꯥꯏꯁꯦ ꯀꯩꯅꯣ ꯌꯦꯡꯁꯦꯕ꯫ ꯄ꯭ꯔꯤꯊꯤꯕꯤ ꯁꯨꯃꯥꯏꯅ ꯂꯩꯕꯁꯤꯗ, ꯑꯩꯈꯣꯏꯅ ꯄ꯭ꯔꯤꯊꯤꯕꯤ ꯁꯨꯃꯥꯏꯅ ꯆꯥꯎꯅ ꯂꯩꯕꯁꯤꯗꯩꯁꯤꯗ ꯀ꯭ꯔꯁꯀꯤ ꯂꯦꯌꯔꯁꯦ ꯌꯥꯝ ꯄꯥꯅ ꯂꯩꯔꯝꯗꯣꯏꯅꯤꯗꯅ꯫ ꯀ꯭ꯔꯁ, ꯃꯦꯟꯇꯜ ꯑꯦꯟ ꯀꯣꯔ ꯀꯥꯏꯅ ꯂꯩ꯫ ꯀ꯭ꯔꯁ, ꯃꯦꯟꯇꯜ ꯑꯦꯟ ꯀꯣꯔ ꯃꯅꯨꯡꯗ ꯂꯩꯔꯦ꯫ ꯀ꯭ꯔꯁꯀꯤ ꯑꯄꯥꯕ ꯂꯦꯌꯔꯁꯤꯒꯤ, ꯁꯤꯒꯤ ꯁ꯭ꯋꯥꯏꯁꯤ ꯃꯅꯨꯡꯁꯤꯗꯩꯁꯤꯗ ꯏꯒꯅꯤꯌꯁ ꯔꯣꯛꯁꯦ ꯐꯝꯖꯤꯟꯈꯤꯕ ꯌꯥꯏ, ꯅꯠꯇ꯭ꯔꯒ ꯀ꯭ꯔꯁꯀꯤ ꯃꯄꯥꯟꯗ ꯊꯣꯛꯂꯛꯑꯒ ꯐꯝꯖꯤꯟꯕ ꯌꯥꯏ ꯍꯥꯏꯕ꯫ ꯌꯥꯕ꯭ꯔꯥ? ꯆꯥꯎꯅ ꯍꯥꯏꯔꯒꯗꯤ ꯁꯄꯣꯁ ꯁꯤ ꯂꯥꯚꯥꯁꯦ, ꯍꯥꯏꯕꯗꯤ ꯃꯅꯨꯡꯗ, ꯃꯦꯒꯃꯥ ꯃꯅꯨꯡꯗ ꯂꯩꯉꯩꯗꯗꯤ ꯃꯦꯒꯃꯥ ꯍꯥꯏꯕꯅꯤꯅ ꯁ꯭ꯋꯥꯏꯗ ꯐꯝꯖꯤꯜꯂꯒꯁꯨ, ꯃꯦꯒꯃꯥꯁꯤꯅ ꯁ꯭ꯋꯥꯏꯗ ꯐꯝꯖꯤꯜꯂꯒꯁꯨ ꯁꯦꯝꯕ ꯌꯥꯏ꯫ ꯃꯄꯥꯟꯗ ꯊꯣꯛꯈ꯭ꯔꯒ ꯂꯥꯚꯥ ꯑꯣꯟꯈ꯭ꯔꯒ ꯂꯥꯚꯥ ꯀꯧꯅꯔꯦꯀꯣ꯫ ꯃꯄꯥꯟꯗ ꯁꯔꯐꯦꯁ, ꯄ꯭ꯔꯤꯊꯤꯕꯤꯒꯤ ꯀ꯭ꯔꯁꯁꯤꯒꯤ ꯃꯄꯥꯟ ꯊꯣꯛꯈ꯭ꯔꯗꯤ ꯂꯥꯚꯥ ꯀꯧꯅꯔꯦ꯫ ꯂꯥꯚꯥꯁꯤꯅ ꯐꯝꯖꯤꯜꯂꯒ ꯔꯣꯛ ꯁꯦꯝꯕꯁꯨ ꯌꯥꯏꯑꯕ꯫ ꯑꯅꯤꯃꯛꯅꯦꯕ ꯏꯒꯅꯤꯌꯁ ꯃꯈꯜꯗ ꯂꯩꯁꯦ꯫ ꯁꯤ ꯂꯩꯔꯦꯀꯣ꯫ ꯃꯈꯥ ꯌꯦꯡꯁꯦꯕꯀꯣ꯫ ꯑꯗꯨꯗꯤ ꯑꯩꯈꯣꯏꯅ ꯏꯒꯅꯤꯌꯁ ꯔꯣꯛꯁꯦ ꯃꯈꯜ ꯀꯃꯥꯏꯅ ꯈꯥꯏꯗꯣꯛꯀꯦ ꯍꯥꯏ ꯇꯥꯔꯒꯗꯤ, ꯈꯥꯏꯗꯣꯛꯄ ꯈꯔ ꯌꯥꯔꯦꯕ꯫ ꯃꯥꯒꯤ ꯃꯁꯛ ꯃꯑꯣꯡ, ꯇꯦꯛꯁꯆꯔ, ꯀꯔꯤꯅ ꯁꯥꯒꯦ, ꯀꯃꯥꯏꯅ ꯇꯧꯒꯦ, ꯃꯥꯁꯦ ꯖꯨꯒꯨ ꯖꯨꯒꯨ ꯂꯥꯎꯕ꯭ꯔꯥ, ꯀꯟꯕ꯭ꯔꯥ ꯈꯣꯠꯄ꯭ꯔꯥ, ꯑꯗꯨꯒꯤ ꯃꯇꯨꯡ ꯏꯟꯅ ꯌꯦꯡꯉꯛꯇꯣꯏꯅꯤꯀꯣ꯫ ꯀꯟꯕꯕꯨꯗꯤ ꯍꯥꯔꯗꯅꯦꯁ ꯑꯣꯏꯔꯦ ꯇꯥꯔꯒꯁꯨ ꯇꯦꯛꯁꯆꯔꯁꯤꯗ ꯑꯗꯨꯃꯥꯏꯅ ꯈꯔ ꯂꯩꯔꯦ꯫ ꯑꯗ ꯃꯥꯒꯤꯅꯦ, ꯃꯥꯒꯤ ꯀꯌꯥꯝ ꯆꯥꯎꯒꯦ, ꯑꯗꯨꯒ ꯀꯌꯥꯝ ꯆꯥꯎꯒꯦ ꯑꯃꯁꯨꯡ ꯃꯉꯣꯟꯗ ꯌꯥꯎꯔꯤꯕ ꯒ꯭ꯔꯦꯟꯁ ꯃꯌꯥꯝꯁꯦ ꯀꯃꯥꯏꯅ ꯑꯦꯔꯦꯟꯖ ꯇꯧꯒꯦ, ꯀꯃꯥꯏꯅ ꯁꯦꯝ ꯁꯥꯔ ꯂꯩꯒꯦ ꯍꯥꯏꯕꯗꯨ, ꯑꯗꯨꯒ ꯑꯇꯣꯞ ꯑꯇꯣꯞꯄ ꯐꯤꯖꯤꯀꯦꯜ ꯀꯟꯗꯤꯁꯟꯁ, ꯃꯈꯜꯒꯤ ꯃꯆꯨꯅꯆꯤꯡꯕ ꯀꯩꯀꯥꯁꯨ ꯈꯔ ꯂꯩꯔꯅꯤ꯫ ꯑꯗꯨꯒꯤ ꯃꯇꯨꯡ ꯏꯟꯅ ꯃꯥꯒꯤ ꯀ꯭ꯂꯥꯁꯤꯐꯥꯏ ꯇꯧꯗꯣꯏꯅꯦ, ꯈꯥꯏꯗꯣꯛꯇꯣꯔꯤꯅꯦꯕ, ꯈꯪꯕ꯭ꯔꯥ? ꯑꯗ ꯑꯩꯈꯣꯏꯅ ꯑꯍꯥꯟꯕꯗ ꯌꯦꯡꯁꯦꯕ꯫ ꯃꯥꯅ ꯍꯥꯏꯁꯦ, if molten material is cooled slowly at, slowly ꯍꯥꯏꯕ ꯑꯃ ꯎꯕ꯭ꯔꯥ? Slowly at great depths. ꯍꯥꯏꯕꯗꯤ ꯁꯄꯣꯁ ꯁꯤ ꯀ꯭ꯔꯁꯇꯨꯅꯦ ꯈꯜꯂꯁꯦꯕ, ꯀ꯭ꯔꯁꯀꯤ ꯁꯤ ꯀ꯭ꯔꯁ ꯁꯤꯗꯩ ꯁꯤꯐꯥꯎꯁꯦ ꯀ꯭ꯔꯁꯅꯦ ꯈꯜꯂꯁꯦ꯫ ꯑꯗꯨꯒ ꯒ꯭ꯔꯦꯠ ꯗꯦꯞ ꯍꯥꯏꯔꯗꯤ ꯌꯥꯝ ꯂꯨꯁꯟꯅ, ꯌꯥꯝ ꯂꯨꯁꯟꯅ, ꯌꯥꯝ ꯇꯞꯅ ꯃꯣꯜꯇꯟ ꯃꯦꯇꯔꯤꯌꯦꯜꯁꯦ ꯇꯞ ꯇꯞꯅ ꯐꯝꯊꯔꯛꯑꯕ꯫ ꯃꯣꯜꯇꯟ ꯃꯦꯇꯔꯤꯌꯦꯜ ꯍꯥꯏꯅ ꯁꯤꯗ ꯍꯥꯏꯔꯤꯁꯤ ꯃꯔꯝꯗꯤ, ꯃꯣꯜꯇꯟ ꯍꯥꯏꯗꯤ ꯃꯍꯤ ꯑꯣꯏ ꯀꯩ ꯑꯣꯏ ꯂꯥꯡꯂꯤ ꯂꯥꯡꯂꯤ ꯇꯧꯕ ꯄꯣꯠꯁꯛ, ꯍꯥꯏꯗꯤ ꯉꯁꯥꯏꯒꯤ ꯃꯦꯒꯃꯥ ꯑꯣꯏꯗꯣꯏ ꯅꯠꯇ꯭ꯔꯥ? ꯃꯦꯒꯃꯥꯁꯦ ꯁꯤ ꯀ꯭ꯔꯁꯁꯤꯒꯤ ꯈꯔ ꯗꯦꯞ ꯃꯅꯨꯡ ꯆꯪꯁꯤꯜꯂꯒ ꯂꯨꯁꯟꯅ, ꯁꯤꯅ ꯄ꯭ꯔꯤꯊꯤꯕꯤꯒꯤ ꯃꯊꯛ ꯃꯃꯥꯏꯗꯨꯅꯤꯗꯅ꯫ ꯑꯗ ꯑꯩꯅ ꯍꯥꯏꯖꯅꯤꯡꯉꯤꯅ ꯈꯔ ꯆꯪꯁꯤꯜꯂꯒ ꯂꯨꯁꯟꯅ ꯉꯁꯤꯒꯤ ꯃꯣꯜꯇꯟ ꯃꯦꯇꯔꯤꯌꯦꯜꯁꯦ ꯇꯞꯅ ꯇꯞꯅ, ꯁꯤꯗ ꯁ꯭ꯂꯣꯂꯤ ꯑꯃ ꯄꯜꯂꯤꯀꯣ, slowly and at great depths, ꯌꯥꯝ ꯂꯨꯊꯅ ꯑꯗꯨꯒ ꯌꯥꯝ ꯇꯞꯅ ꯐꯝꯊꯔꯛ ꯇꯥꯔꯕ, ꯃꯁꯥꯅ ꯇꯥꯕꯅꯤꯀꯣ, ꯃꯅꯨꯡꯗ ꯆꯪꯁꯤꯜꯂꯤꯈꯩ ꯌꯥꯝ ꯇꯞꯅ ꯐꯝꯊꯒꯅꯤ꯫ ꯑꯗꯨꯒ ꯍꯥꯏꯗꯤ ꯀ꯭ꯔꯁꯀꯤ ꯃꯅꯨꯡꯗꯅꯤꯀꯣ ꯍꯥꯏꯖꯩꯁꯦ꯫ ꯑꯗꯨꯒ ꯍꯥꯏꯗꯤ ꯃꯥꯒꯤ ꯃꯅꯨꯡ ꯒ꯭ꯔꯦꯠ ꯗꯦꯞꯁꯤꯃ ꯀꯥꯎꯔꯣꯏꯗꯕ, ꯒ꯭ꯔꯦꯠ ꯗꯦꯞ, ꯑꯗꯨꯒ ꯃꯥꯁꯦ ꯁ꯭ꯂꯣꯂꯤ ꯀꯨꯜ ꯗꯥꯎꯟ ꯇꯧꯗꯣꯏꯅꯦ ꯍꯥꯏꯕꯁꯤꯃꯁꯨ ꯈꯪꯕꯤꯒꯗꯕ꯫ ꯁꯤ ꯌꯥꯔꯦꯀꯣ ꯁꯤꯃ꯫ ꯑꯗꯩꯗꯤ ꯃꯈꯥ ꯌꯦꯡꯁꯦ꯫ ꯑꯗꯨꯃꯥꯏꯅ ꯑꯃ ꯁꯦꯝꯕ ꯌꯥꯏ ꯁꯤꯅꯦꯕꯀꯣ꯫ ꯌꯥꯔꯦ, ꯃꯊꯪꯁꯤꯅ ꯌꯦꯡꯉꯨ, ꯌꯦꯡꯉꯨ, wait, wait. Sudden cooling at the surface. ꯍꯟꯗꯛ ꯑꯃꯨꯛꯅ ꯁꯔꯐꯦꯁꯇ ꯌꯥꯝ ꯊꯨꯅ ꯇꯧꯔꯅꯦꯕ꯫ ꯁꯦ, ꯐꯣꯔ ꯑꯦꯛꯖꯥꯝꯄꯜ, ꯁꯤ ꯉꯁꯥꯏ ꯀ꯭ꯔꯁꯇꯨꯅꯦ ꯈꯜꯂꯁꯦ꯫ ꯉꯁꯥꯏ ꯑꯍꯥꯟꯕꯩꯗꯨꯅ ꯒ꯭ꯔꯦꯠ ꯗꯦꯞ ꯃꯅꯨꯡꯗ ꯁ꯭ꯋꯥꯏꯗ ꯐꯝꯖꯤꯜꯂꯦ꯫ ꯍꯟꯗꯛ ꯑꯃꯨꯛꯅ ꯁꯔꯐꯦꯁꯇ ꯌꯥꯝ ꯊꯨꯅ ꯐꯝꯖꯤꯜꯂꯅꯦꯕ꯫ ꯑꯩꯅ ꯉꯁꯥꯏ ꯍꯥꯏꯖꯈꯤꯕꯗꯣ, ꯍꯦꯟꯅ ꯃꯅꯨꯡ ꯆꯪꯁꯤꯜꯂꯤꯈꯩ, ꯀ꯭ꯔꯁꯀꯤ ꯃꯅꯨꯡ ꯆꯪꯁꯤꯜꯂꯤꯈꯩ ꯃꯥꯁꯦ ꯑꯗꯨꯛꯀꯤ ꯃꯇꯤꯛ ꯍꯥꯏꯗꯤ ꯇꯞꯊꯔꯛꯀꯅꯦꯕ ꯐꯝꯖꯤꯟꯕꯒꯤ, ꯀꯨꯜ ꯗꯥꯎꯟ ꯇꯧꯔꯒ ꯏꯪꯊꯔꯒ ꯐꯝꯖꯤꯜꯂꯛꯄꯒꯤ ꯆꯥꯡꯁꯦꯀꯣ꯫ ꯑꯗꯨ ꯇꯥꯔꯒꯗꯤ ꯁꯤꯗꯅ ꯊꯨꯅ ꯏꯪꯊꯣꯛꯈ꯭ꯔꯅꯤ, ꯃꯔꯝꯗꯤ ꯁꯤꯗ ꯅꯨꯡꯁꯤꯠ ꯀꯩꯀꯥ ꯁꯤꯠꯇꯅ ꯈꯣꯠꯇꯅ ꯇꯦꯝꯄꯔꯦꯆꯔꯗꯨ ꯂꯩꯔꯤꯕꯅꯤꯅ, ꯍꯥꯏꯕꯗꯤ ꯃꯊꯛꯇ ꯍꯧꯖꯤꯛ ꯅꯨꯡꯁꯤꯠ ꯁꯤꯠꯂꯤꯗꯅ, ꯑꯗꯨꯅ ꯇꯞ ꯇꯞꯅ, ꯊꯨꯅ ꯐꯝꯊꯔꯅꯦꯕ ꯃꯊꯛꯇꯗꯤꯀꯣ꯫ ꯌꯦꯡꯉꯣ, ꯃꯈꯥ ꯍꯥꯏꯔꯛꯀꯦ꯫ ꯑꯗꯨ ꯇꯥꯔꯒꯗꯤ, ꯑꯗꯨꯅ ꯁꯤꯗꯩꯁꯤꯗ ꯑꯅꯤ ꯑꯃ, ꯑꯩꯅ ꯍꯧꯖꯤꯛ ꯍꯥꯏꯈꯤꯕꯗꯣ ꯑꯅꯤꯅꯦꯕꯀꯣ꯫ ꯌꯦꯡꯉꯣ, ꯑꯍꯥꯟꯕꯒꯤ ꯒ꯭ꯔꯦꯠ ꯗꯦꯞ ꯑꯗꯨꯒ ꯇꯞꯅ ꯏꯪꯊꯕ ꯃꯐꯝꯁꯤꯗꯅ ꯃꯦꯇꯔꯤꯌꯦꯜ ꯁꯦꯝꯗꯧꯔꯤꯕ ꯒ꯭ꯔꯦꯟꯁꯦ ꯌꯥꯝ ꯆꯥꯎꯕ, ꯚꯦꯔꯤ ꯂꯥꯔꯖ ꯑꯣꯏꯕ ꯒ꯭ꯔꯦꯟ ꯁꯥꯏꯖꯇ ꯁꯦꯝꯃꯅꯤꯕ, ꯍꯧꯖꯤꯛꯀꯤ ꯍꯥꯏꯔꯤꯕ ꯏꯒꯅꯤꯌꯁ ꯔꯣꯛꯀꯤ ꯃꯈꯜꯅꯤꯀꯣ꯫ ꯑꯗꯨꯒ ꯃꯊꯪꯅ ꯁꯔꯐꯦꯁꯇ, ꯍꯥꯏꯕꯗꯤ ꯌꯥꯝ ꯊꯨꯅ ꯏꯪꯊꯒꯗꯧꯔꯤꯕ, ꯃꯐꯝ, ꯏꯪꯊꯒꯗꯧꯔꯤꯕ ꯃꯐꯝꯗ ꯁꯦꯝꯗꯧꯔꯤꯕ ꯏꯒꯅꯤꯌꯁ ꯔꯣꯛ ꯃꯈꯜꯁꯤꯅ ꯃꯥꯁꯦ ꯄꯤꯛꯁꯨ ꯄꯤꯛꯀꯅꯤ, ꯑꯗꯨꯒ ꯁ꯭ꯃꯨꯠ ꯒ꯭ꯔꯦꯟ ꯑꯣꯏꯒꯅꯤꯕ꯫ ꯍꯧꯖꯤꯛꯀꯤ ꯍꯥꯏꯗꯧꯔꯤꯕ ꯑꯩꯅ ꯍꯥꯏꯖꯩꯁꯦ ꯏꯒꯅꯤꯌꯁ ꯔꯣꯛ ꯃꯈꯜꯗꯨꯅꯤꯀꯣ꯫ ꯁ꯭ꯃꯨꯠ ꯍꯥꯏꯗꯤ ꯁꯤꯠ ꯈꯔ ꯈꯔ ꯅꯥꯟꯕ꯫ ꯁꯦ ꯑꯃꯨꯛꯇꯪꯒ ꯍꯟꯖꯒꯦ, ꯁꯤꯗ ꯗꯥꯏꯒ꯭ꯔꯥꯝ ꯃꯆꯥ ꯑꯃ ꯌꯦꯛꯑꯒ ꯌꯦꯡꯁꯤꯀꯣ꯫ ꯁꯨꯃꯥꯏꯅ ꯂꯩꯗꯣꯏꯅꯦꯕ꯫ ꯁꯤ ꯀ꯭ꯔꯁꯇꯨꯅꯦ ꯈꯜꯂꯁꯦ꯫ ꯀ꯭ꯔꯁꯇꯨꯅꯤꯀꯣ ꯁꯦ꯫ ꯀ꯭ꯔꯁꯁꯤꯒꯤ ꯃꯅꯨꯡꯗ ꯉꯁꯥꯏ ꯁꯦꯝꯈꯤꯕ ꯃꯅꯨꯡꯗ ꯃꯣꯜꯇꯟꯗꯨ ꯐꯝꯖꯤꯜꯂꯒ, ꯏꯪꯊꯔꯒ ꯐꯝꯖꯤꯜꯂꯒ ꯁꯦꯝꯈꯤꯕꯗꯨꯅ ꯆꯥꯎꯅ ꯁꯦꯝꯅꯤꯕ ꯁꯤꯒꯤ ꯏꯒꯅꯤꯌꯁ ꯔꯣꯛ ꯃꯈꯜꯁꯦ꯫ ꯁꯔꯐꯦꯁ ꯑꯦꯔꯤꯌꯥꯗ ꯊꯨꯅ ꯏꯪꯊꯔꯒ ꯁꯦꯝꯗꯣꯔꯤꯕ ꯉꯁꯥꯏꯒꯤ ꯔꯣꯛ ꯃꯈꯜꯗꯨꯅ ꯃꯥꯁꯦ ꯄꯤꯛꯁꯨ ꯄꯤꯛꯅꯤ ꯍꯥꯏꯕ, ꯑꯗꯨꯒ ꯁ꯭ꯃꯨꯠ ꯑꯣꯏꯅꯤ ꯍꯥꯏꯕ꯫ ꯁꯤꯒꯤ ꯃꯊꯛꯀꯤꯁꯦ ꯁ꯭ꯃꯨꯠ ꯑꯣꯏꯅꯤꯕꯀꯣ꯫ ꯌꯥꯕ꯭ꯔꯥ ꯁꯦ? ꯌꯦꯡꯁꯦ ꯃꯈꯥ꯫ ꯍꯧꯖꯤꯛꯀꯤ ꯍꯥꯏꯈꯤꯕꯗꯣ ꯑꯦꯛꯁꯇ꯭ꯔꯤꯝ ꯀꯟꯗꯤꯁꯟ ꯑꯅꯤꯅꯦꯕ꯫ ꯑꯃꯅ ꯁꯔꯐꯦꯁꯇꯅꯤ, ꯑꯃꯅ ꯈꯔ ꯗꯦꯞꯊ ꯃꯅꯨꯡ ꯆꯪꯍꯜꯂꯒꯅꯦꯕ꯫ ꯑꯃꯅ ꯃꯊꯛꯇꯅꯤ, ꯑꯃꯅ ꯃꯅꯨꯡꯗꯅꯦꯕ꯫ ꯑꯗꯣ ꯁꯤꯒꯤ ꯃꯔꯛꯇ ꯂꯩꯕ ꯏꯟꯇꯔꯃꯤꯗꯤꯌꯦꯠ, ꯍꯥꯏꯕꯗꯤ ꯃꯔꯛꯇ ꯂꯩꯕ ꯀꯟꯗꯤꯁꯟꯁꯤꯗꯩꯁꯤꯗꯀꯣ, ꯌꯥꯝꯅꯁꯨ ꯂꯨꯗꯕ ꯃꯐꯝꯁꯤꯗꯩꯁꯤꯗꯗꯤꯀꯣ, ꯀꯃꯥꯏꯅ ꯇꯧꯒꯗꯒꯦ ꯍꯥꯏ ꯃꯇꯝꯗ ꯃꯥꯅ ꯏꯒꯅꯤꯌꯁ ꯔꯣꯛ ꯁꯦꯝꯕꯒꯤ ꯃꯑꯣꯡꯁꯤꯁꯨ, ꯍꯥꯏꯗꯤ ꯉꯁꯥꯏꯒꯤ ꯑꯗꯨꯃꯥꯏꯅ ꯁꯤꯗꯅ ꯌꯥꯝ ꯇꯞꯅ ꯐꯝꯊꯗ꯭ꯔꯥ, ꯁꯤꯗꯅ ꯌꯥꯝ ꯊꯨꯅ ꯐꯝꯖꯤꯟꯈꯤꯗ꯭ꯔꯥ, ꯑꯗꯨ ꯑꯅꯤꯗꯨꯒꯤ ꯃꯔꯛꯇ ꯐꯝꯖꯤꯟꯒꯅꯤꯕ꯫ ꯁꯤꯗ ꯑꯅꯤ ꯃꯌꯥꯏ, ꯏꯟꯇꯔꯃꯤꯗꯤꯌꯦꯠ ꯍꯥꯏ ꯃꯌꯥꯏꯗ ꯂꯩꯁꯦ, ꯑꯗꯨꯅꯦꯕ ꯁꯤꯗ ꯍꯥꯏꯁꯦꯀꯣ꯫ ꯑꯗꯨꯅ ꯏꯟꯇꯔꯃꯤꯗꯤꯌꯦꯠ ꯀꯟꯗꯤꯁꯟꯗ ꯐꯝꯖꯤꯟꯕ ꯇꯥꯔꯒꯗꯤ ꯃꯥꯅ ꯍꯥꯏꯁꯦꯀꯣ, ꯒ꯭ꯔꯦꯟꯒꯤ ꯁꯥꯏꯖꯇꯣ ꯑꯗꯨꯝ ꯏꯟꯇꯔꯃꯤꯗꯤꯌꯦꯠ ꯃꯌꯥꯏ ꯑꯣꯏꯔꯞ ꯑꯣꯏꯔꯅꯤ꯫ ꯉꯁꯥꯏꯒꯤ ꯃꯈꯥꯗꯅ ꯆꯥꯎꯅ ꯁꯦꯝꯈꯤꯕ, ꯃꯊꯛꯇꯅ ꯈꯔ ꯄꯤꯛꯇꯛꯅ ꯒ꯭ꯔꯦꯟꯒꯤ ꯁꯥꯏꯖ ꯁꯦꯝꯈꯤꯕꯅꯤ, ꯃꯌꯥꯏ ꯑꯣꯏꯗꯅ ꯑꯗꯨꯒꯤ ꯑꯅꯤꯗꯨꯒꯤ ꯃꯔꯛꯇ ꯑꯣꯏꯔꯅꯤꯕ꯫ ꯌꯥꯔꯕ? ꯑꯍꯨꯝ ꯊꯣꯛꯅ ꯈꯥꯏꯗꯣꯛꯈ꯭ꯔꯦꯀꯣ꯫ ꯑꯗꯨꯗꯤ ꯃꯅꯨꯡ ꯗꯦꯞꯇ ꯁꯦꯝꯕꯅꯦ, ꯁꯔꯐꯦꯁꯇ ꯊꯨꯅ ꯁꯦꯝꯕꯅꯦ, ꯃꯔꯛꯇ ꯏꯟꯇꯔꯃꯤꯗꯤꯌꯦꯠꯇ ꯁꯦꯝꯕꯅꯦ꯫ ꯃꯅꯨꯡꯒꯤꯁꯤꯗꯤ ꯌꯥꯝ ꯇꯞꯅ ꯐꯝꯊꯩ, ꯑꯗꯨꯒ ꯃꯥꯒꯤ ꯒ꯭ꯔꯦꯟ ꯁꯥꯏꯖꯁꯤ ꯆꯥꯎꯔꯦ꯫ ꯃꯊꯛꯀꯤꯁꯤꯗꯤ ꯊꯨꯅ ꯐꯝꯊꯔꯦ, ꯏꯪꯊꯔꯒ ꯃꯥꯒꯤ ꯒ꯭ꯔꯦꯟ ꯁꯥꯏꯖ ꯄꯤꯛꯑꯦ, ꯃꯔꯛꯀꯤꯁꯤꯅ ꯃꯔꯛꯇ ꯂꯩꯔꯅꯦꯕ ꯒ꯭ꯔꯦꯟ ꯁꯥꯏꯖꯇꯣ꯫ ꯑꯗꯨꯃꯥꯏꯅ ꯇꯧꯗꯅ ꯏꯒꯅꯤꯌꯁ ꯔꯣꯛꯀꯤ ꯃꯃꯤꯡ ꯈꯔ ꯄꯜꯂꯝꯃꯒꯦꯕ ꯁꯤꯗꯩꯁꯤꯗ, ꯄꯥꯃꯤꯟꯅꯁꯦꯕꯀꯣ꯫ ꯁꯤꯗ ꯍꯥꯏꯁꯦ ꯌꯦꯡꯉꯨ꯫ The granite, gabbro, pegmatite, basalt, volcanic breccia, tuff, ꯁꯤ ꯃꯌꯥꯝꯁꯦ ꯏꯒꯅꯤꯌꯁ ꯔꯣꯛꯀꯤ ꯑꯦꯛꯖꯥꯝꯄꯜꯅꯦ꯫ ꯑꯝꯇꯒ ꯄꯟꯖꯔꯝꯒꯦ, ꯇꯥꯕ ꯃꯤꯁꯤꯡꯅ ꯐꯥꯍꯧꯅꯕꯀꯣ꯫ Granite, gabbro, pegmatite, basalt, volcanic breccia and tuff. ꯁꯤꯗꯩꯁꯤꯗ ꯏꯒꯅꯤꯌꯁ ꯔꯣꯛ, ꯑꯗꯨ ꯑꯣꯏꯇꯥꯔꯒꯗꯤ ꯁꯦꯗꯤꯃꯦꯟꯇꯔꯤ ꯔꯣꯛꯁꯤꯗꯤ ꯏꯒꯅꯤꯌꯁ ꯔꯣꯛꯇꯒꯤꯁꯨ ꯁꯦꯝꯕ ꯌꯥꯏ, ꯁꯦꯗꯤꯃꯦꯟꯇꯔꯤ ꯔꯣꯛꯇꯒꯤꯁꯨ ꯁꯦꯝꯕ ꯌꯥꯏ, ꯃꯦꯇꯥꯃꯣꯔꯐꯤꯛ ꯔꯣꯛꯇꯒꯤꯁꯨ ꯁꯦꯝꯕ ꯌꯥꯏ꯫ ꯍꯥꯏꯕꯒꯤ ꯃꯔꯝꯗꯤ ꯁꯦꯝꯃꯤꯕ ꯔꯣꯛ ꯃꯈꯜ ꯑꯍꯨꯝꯃꯛꯁꯦ, ꯁꯤꯒꯤ ꯔꯣꯛꯁꯤꯡꯁꯦ ꯃꯆꯦꯠ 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 ꯀꯥꯏꯊꯔꯒ, ꯀꯥꯏꯊꯕꯒꯤ ꯅꯤꯌꯣꯝ ꯌꯥꯝ ꯂꯩ, ꯋꯦꯗꯔꯤꯡ ꯑꯗꯨꯗꯣ ꯃꯌꯥꯝ ꯂꯩꯈ꯭ꯔꯦꯀꯣ꯫ ꯀꯃꯥꯏꯅ ꯀꯥꯏꯊꯗꯣꯏꯅꯣ ꯍꯥꯏꯕ ꯇꯣꯉꯥꯟꯅ ꯇꯣꯉꯥꯟꯅ ꯇꯝꯁꯤꯀꯣ, ꯑꯗꯨꯒꯤ ꯋꯦꯗꯔꯤꯡꯗꯣ ꯆꯥꯎꯅ ꯇꯣꯉꯥꯟꯅ ꯂꯩ꯫ ꯃꯦꯇꯥꯃꯣꯔꯐꯤꯛ ꯔꯣꯛꯁꯤꯁꯨ ꯀꯥꯏꯊꯔꯀꯥꯟꯗ, ꯃꯁꯤꯒꯤ ꯀꯥꯏꯊꯔꯛꯄ ꯃꯆꯦꯠ ꯃꯆꯦꯠꯁꯤꯅ ꯐꯝꯖꯤꯜꯂꯀꯥꯟꯗ ꯁꯦꯝꯕ ꯌꯥꯏꯑꯕ꯫ ꯑꯗꯨ ꯇꯥꯔꯒꯗꯤ ꯏꯒꯅꯤꯌꯁ ꯔꯣꯛꯇꯒꯤ ꯁꯦꯗꯤꯃꯦꯟꯇꯔꯤ ꯁꯦꯝꯕꯁꯨ ꯌꯥꯔꯦ, ꯃꯦꯇꯥꯃꯣꯔꯐꯤꯛꯇꯒꯤ ꯁꯦꯗꯤꯃꯦꯟꯇꯔꯤ꯫ ꯏꯒꯅꯤꯌꯁ ꯔꯣꯛꯇꯒꯤ ꯌꯦꯡꯁꯤꯀꯣ꯫ ꯏꯒꯅꯤꯌꯁ ꯔꯣꯛꯇꯒꯤ ꯁꯦꯗꯤꯃꯦꯟꯇꯔꯤ ꯁꯦꯝꯕꯁꯨ ꯌꯥꯔꯦ, ꯃꯦꯇꯥꯃꯣꯔꯐꯤꯛ ꯔꯣꯛꯇꯒꯤ ꯁꯦꯗꯤꯃꯦꯟꯇꯔꯤ ꯁꯦꯝꯕꯁꯨ ꯌꯥꯔꯦ꯫ ꯑꯗꯨꯒ ꯁꯦꯗꯤꯃꯦꯟꯇꯔꯤ ꯔꯣꯛ ꯃꯁꯥꯃꯛꯇꯒꯤꯁꯨ ꯑꯃꯨꯛ ꯀꯥꯏꯊꯔꯒ ꯁꯦꯗꯤꯃꯦꯟꯇꯔꯤ ꯔꯣꯛ ꯑꯇꯣꯞꯄ ꯑꯃꯃꯨꯛ ꯁꯦꯝꯕ ꯌꯥꯗꯣꯏꯅꯦꯕ꯫ ꯁꯤꯃ ꯅꯤꯡꯁꯤꯡꯒꯗꯕ꯫ ꯑꯗꯨꯗꯤ ꯃꯈꯥ ꯌꯦꯡꯁꯦꯕ꯫ ꯑꯩꯈꯣꯏꯅ ꯍꯧꯖꯤꯛ ꯁꯤꯗꯩꯁꯤꯗ ꯃꯥꯒꯤ ꯌꯦꯡꯉꯣ꯫ ꯑꯗꯨꯅ ꯁꯤꯗ igneous, sedimentary, metamorphic of the earth surface, ꯄ꯭ꯔꯤꯊꯤꯕꯤꯒꯤ ꯃꯊꯛꯇ ꯂꯩꯔꯤꯕ ꯍꯥꯏꯔꯤꯕ ꯅꯨꯡ ꯃꯈꯜ ꯑꯍꯨꯝꯁꯤꯅ ꯃꯥꯁꯦ ꯑꯦꯛꯁꯄꯣꯖ ꯇꯨ ꯗꯦꯅ꯭ꯌꯨꯗꯦꯁꯅꯦꯜ ꯑꯦꯖꯦꯟꯁ ꯍꯥꯏꯇꯥꯔꯒꯗꯤ ꯉꯁꯥꯏ ꯀꯥꯏꯊꯗꯣꯔꯤꯕ, ꯀꯥꯏꯊꯍꯟꯒꯗꯧꯔꯤꯕ, ꯗꯦꯅ꯭ꯌꯨꯗꯦꯁꯅꯦꯜ, ꯗꯦꯅ꯭ꯌꯨꯗꯦꯁꯟ ꯀꯥꯏꯗꯤ ꯀꯥꯏꯊꯍꯜꯂꯛꯄꯗꯨꯅꯤꯀꯣ꯫ ꯑꯗꯨ ꯀꯥꯏꯊꯍꯜꯂꯤꯕ ꯑꯦꯖꯦꯟ ꯍꯥꯏꯔꯒꯗꯤ ꯅꯨꯡꯁꯤꯠꯅ ꯄꯨꯈꯤꯕ ꯌꯥꯏꯑꯕ, ꯈꯪꯕ꯭ꯔꯥ, ꯍꯨꯝꯃꯒ꯫ ꯑꯗꯒꯤ ꯏꯆꯦꯜꯅ ꯆꯦꯟꯊꯔꯛꯄ ꯌꯥꯏꯑꯕ ꯅꯨꯡ ꯃꯀꯨꯞ ꯃꯀꯨꯞꯁꯦ꯫ ꯑꯗꯒꯤ ꯅꯨꯡꯁꯥꯅ ꯑꯃꯨꯛ ꯁꯥꯔꯀꯥꯟꯗ ꯆꯦꯛꯈꯥꯏꯍꯟꯕ, ꯏꯪꯁꯜꯂꯀꯥꯟꯗ ꯑꯃꯨꯛꯀꯁꯨ ꯆꯦꯛꯈꯥꯏꯍꯟꯕ ꯌꯥꯏ꯫ ꯃꯈꯜ ꯃꯈꯜ ꯃꯌꯥꯝ ꯂꯩꯔꯦ꯫ ꯑꯗꯨꯒꯤ ꯗꯦꯅ꯭ꯌꯨꯗꯦꯁꯅꯦꯜ ꯑꯦꯖꯦꯟꯁ ꯃꯌꯥꯝꯗꯨꯅ ꯍꯥꯏꯔꯤꯕ ꯉꯁꯥꯏꯒꯤ igneous, sedimentary and metamorphic rock ꯃꯌꯥꯝꯁꯦ ꯀꯥꯏꯊꯍꯜꯂꯀꯥꯟꯗ, ꯑꯥꯔ ꯕ꯭ꯔꯣꯀꯟ ꯑꯞ, ꯀꯥꯏꯊꯍꯜꯂꯀꯥꯟꯗ ꯑꯗꯨꯁꯨ ꯚꯦꯔꯤꯌꯁ ꯁꯥꯏꯖꯦꯁ ꯑꯣꯐ ꯐ꯭ꯔꯦꯒꯃꯦꯟꯠꯁ, ꯃꯆꯦꯠ ꯃꯆꯦꯠ ꯃꯌꯥꯝꯁꯤꯒꯤ ꯁꯥꯏꯖ ꯃꯈꯜ ꯃꯈꯜ ꯃꯌꯥꯝ ꯀꯥꯏꯊꯍꯟꯗꯣꯏꯅꯦꯕ꯫ ꯃꯁꯤꯒꯤ ꯐ꯭ꯔꯦꯒꯃꯦꯟꯠ ꯃꯌꯥꯝꯁꯦ ꯑꯇꯣꯞꯄ ꯑꯦꯛꯁꯣꯖꯤꯅꯁ ꯑꯦꯖꯦꯟꯁꯤꯁ ꯃꯌꯥꯝꯅ ꯄꯨꯊꯔꯛꯇꯣꯏꯅꯦ ꯍꯥꯏꯕꯅꯦ, ꯇ꯭ꯔꯥꯟꯁꯄꯣꯔꯠ ꯇꯧꯔꯛꯇꯣꯏꯅꯦ꯫ ꯍꯥꯏꯕꯗꯤ ꯉꯁꯥꯏ ꯍꯥꯏꯈꯤꯕꯗꯣ, ꯅꯨꯡꯁꯤꯠꯅ ꯑꯣꯏꯕ ꯌꯥꯏ, ꯑꯗꯒꯤ ꯏꯁꯤꯡꯒꯤ ꯏꯆꯦꯜꯅ ꯄꯨꯔꯛꯄ ꯌꯥꯏ꯫ ꯄꯨꯊꯔꯛꯑꯀꯥꯟꯗ ꯗꯤꯄꯣꯖꯤꯇꯦꯠ ꯍꯥꯏꯗꯤ ꯐꯝꯊꯔꯅꯤꯕ ꯀꯗꯥꯏ ꯖꯒꯥꯗꯅꯣ ꯑꯃ꯫ ꯃꯁꯤꯒꯤ ꯗꯤꯄꯣꯖꯤꯠ ꯃꯌꯥꯝꯁꯦ, ꯍꯥꯏꯗꯤ ꯍꯟꯗꯛꯅ ꯁꯤꯒꯤ ꯂꯦꯌꯔꯁꯤ ꯑꯃ ꯐꯝꯊꯔꯤꯉꯩꯗ, ꯃꯊꯪꯗꯅ ꯃꯊꯪꯒꯤ ꯂꯦꯌꯔ ꯑꯃꯃꯨꯛ ꯐꯝꯊꯔꯦ, ꯑꯗꯒꯤ ꯃꯊꯪꯗꯅ ꯑꯇꯣꯞꯄ ꯂꯦꯌꯔ ꯑꯃꯃꯨꯛ ꯐꯝꯊꯔꯦ, ꯃꯊꯪꯗꯅ ꯑꯇꯣꯞꯄ ꯂꯦꯌꯔ ꯑꯃ ꯐꯝꯊꯔꯦ꯫ ꯑꯗꯨꯃꯥꯏꯅ ꯂꯦꯌꯔ ꯂꯦꯌꯔ ꯉꯁꯥꯏ ꯐꯝꯊꯔꯀꯥꯟꯗ ꯁꯤꯒꯤ ꯄꯥꯔꯇꯤꯀꯜ ꯃꯌꯥꯝꯁꯦ, ꯁꯤꯒꯤ ꯄꯥꯔꯇꯤꯀꯜ ꯃꯌꯥꯝꯁꯦ ꯑꯇꯣꯞꯄ ꯅꯨꯡ ꯃꯈꯜ ꯃꯈꯜꯗꯒꯤ ꯐꯝꯊꯕ ꯌꯥꯔꯛꯇꯣꯏꯅꯦꯕ꯫ ꯑꯗꯨꯅ ꯂꯦꯌꯔ ꯂꯦꯌꯔ ꯁꯦꯝꯕꯒꯤ ꯃꯑꯣꯡꯗ ꯎꯅꯤꯕ ꯑꯩꯈꯣꯏꯅ ꯀꯣ꯫ ꯁꯤꯐꯥꯎꯁꯨ ꯌꯥꯕ꯭ꯔꯥ? ꯑꯗꯨꯗꯤ ꯃꯥꯅ ꯍꯧꯖꯤꯛ ꯐꯝꯊꯔꯀꯥꯟꯗ ꯂꯦꯌꯔ ꯁꯦꯝꯃꯦ ꯍꯥꯏꯁꯤꯃ ꯌꯥꯔꯦꯀꯣ꯫ ꯂꯦꯌꯔ ꯁꯦꯝꯕꯁꯤꯗ ꯍꯧꯖꯤꯛꯀꯤ ꯂꯦꯌꯔ ꯁꯦꯝꯈꯤꯕꯗꯣ ꯀꯃꯥꯏꯅ ꯇꯧꯒꯦ ꯍꯥꯏꯕ ꯃꯇꯝꯗ, ꯁꯨꯝ ꯁꯨꯝ ꯑꯃꯒꯤ ꯃꯊꯛꯇ ꯑꯃ ꯂꯣꯟꯁꯤꯜꯂꯛꯑꯕꯅꯤꯅ ꯁꯨꯃꯥꯏꯅ ꯋꯦꯠ ꯂꯩꯔꯛꯑꯣꯏꯗ꯭ꯔꯥ? ꯑꯗꯨꯗꯤ ꯃꯥꯁꯦ ꯀꯝꯄꯦꯛ ꯇꯧꯁꯜꯂꯛꯑꯅꯦꯕ, ꯍꯥꯏꯕꯗꯤ ꯑꯃꯒ ꯑꯃꯒ ꯀ꯭ꯔꯤꯛ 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 ꯅꯛꯁꯤꯜꯂꯛꯑꯀꯥꯟꯗ, ꯀꯝꯄꯦꯛꯁꯟ ꯍꯥꯏꯁꯦꯀꯣ, ꯍꯥꯏꯗꯤ ꯀꯟꯅ ꯀꯟꯁꯤꯟꯈ꯭ꯔꯀꯥꯟꯗ ꯍꯥꯏꯔꯤꯕ ꯁꯦꯗꯤꯃꯦꯟꯇꯔꯤ ꯔꯣꯛꯁꯦ ꯁꯦꯝꯗꯣꯏꯅꯦꯕ, ꯂꯦꯌꯔ ꯂꯦꯌꯔꯁꯦ ꯀꯟꯁꯤꯜꯂꯀꯥꯟꯗ꯫ ꯍꯥꯏꯔꯤꯕ ꯁꯨꯃꯥꯏꯅ ꯉꯁꯥꯏ ꯑꯩꯅ ꯀꯩ ꯍꯥꯏꯈꯤꯕ? ꯔꯣꯛ ꯃꯈꯜ ꯃꯈꯜ, ꯏꯒꯅꯤꯌꯁ ꯔꯣꯛ ꯃꯈꯜ ꯂꯩꯔꯤꯕ, ꯑꯗꯒꯤ ꯁꯦꯗꯤꯃꯦꯟꯇꯔꯤ ꯔꯣꯛ ꯃꯈꯜꯁꯨ ꯂꯩꯔꯤꯕ, ꯃꯦꯇꯥꯃꯣꯔꯐꯤꯛ ꯔꯣꯛ ꯃꯈꯜꯁꯨ ꯂꯩꯔꯝꯗꯣꯏꯅꯤ ꯍꯥꯟꯅ꯫ ꯁꯤ ꯃꯌꯥꯝꯁꯦ ꯀꯥꯏꯊꯔꯛꯑꯀꯥꯟꯗ ꯑꯇꯣꯞꯄ ꯑꯦꯖꯦꯟꯠꯁ ꯃꯌꯥꯝꯅ, ꯅꯨꯡꯁꯤꯠꯅ ꯑꯣꯏꯒꯦꯔꯥ ꯅꯠꯇ꯭ꯔꯒꯅ ꯋꯥꯇꯔꯅ ꯑꯣꯏꯒꯦꯔꯥ, ꯄꯨꯊꯕꯤꯔꯀꯥꯟꯗ ꯃꯐꯝ ꯑꯃꯗ ꯗꯤꯄꯣꯖꯤꯠ ꯇꯧꯔꯀꯥꯟꯗ ꯃꯊꯪ ꯃꯊꯪ ꯂꯦꯌꯔ ꯁꯦꯝꯃꯒ ꯀꯟꯁꯤꯜꯂꯛꯑꯒ ꯁꯦꯗꯤꯃꯦꯟꯇꯔꯤ ꯔꯣꯛ ꯁꯦꯝꯕꯁꯤꯕꯨ ꯂꯤꯊꯤꯐꯤꯀꯦꯁꯟ ꯀꯧꯋꯦꯕ, ꯂꯤꯊꯤꯐꯤꯀꯦꯁꯟ꯫ ꯌꯥꯔꯕ? ꯂꯤꯊꯤꯐꯤꯀꯦꯁꯟ꯫ ꯌꯥꯔꯕ? In many sedimentary rocks, the layers of deposits retain their characteristics even after lithification. ꯁꯤꯗ, ꯁꯤꯒꯤ ꯇꯞ ꯇꯞ ꯇꯞꯅ ꯁꯨꯃꯥꯏꯅ ꯑꯩꯈꯣꯏꯅ ꯐꯝꯖꯤꯜꯂꯒ, ꯂꯦꯌꯔ ꯂꯦꯌꯔ ꯐꯝꯖꯤꯜꯂꯒ, ꯀꯟꯁꯤꯜꯂꯒ ꯁꯦꯝꯕ ꯂꯦꯌꯔ, ꯔꯣꯛ ꯂꯦꯌꯔꯁꯤꯗꯩꯁꯤꯗ ꯃꯥꯒꯤ ꯂꯦꯌꯔꯗꯨꯗꯤ ꯀꯥꯏꯊꯔꯣꯏꯕ꯫ ꯂꯦꯌꯔ ꯀꯥꯏꯊꯔꯣꯏꯗꯤ ꯂꯦꯌꯔ ꯂꯦꯌꯔ ꯍꯥꯟꯅꯒꯤꯗꯣ ꯑꯗꯨꯝ ꯂꯩꯅꯤꯕ ꯃꯊꯪ ꯃꯅꯥꯎ ꯅꯥꯏꯅꯀꯣ꯫ ꯑꯗꯨꯅ ꯑꯩꯈꯣꯏꯅ ꯍꯥꯏꯔꯤꯕ ꯁꯦꯗꯤꯃꯦꯟꯇꯔꯤ ꯔꯣꯛꯁꯤꯗ ꯅꯝꯕꯔ ꯑꯣꯐ ꯂꯦꯌꯔꯁ ꯃꯌꯥꯝ ꯑꯃ ꯎꯅꯤ, ꯂꯦꯌꯔ ꯃꯌꯥꯝ ꯑꯃ ꯎꯅꯤꯕꯀꯣ꯫ ꯑꯦꯛꯖꯥꯝꯄꯜ ꯄꯤꯔꯤꯅꯤ ꯃꯥꯅ ꯁꯦꯟꯁ꯭ꯇꯣꯟ, ꯁꯦꯜ ꯀꯥꯏꯅꯀꯣ꯫ ꯍꯧꯖꯤꯛ ꯑꯩꯈꯣꯏꯅ ꯁꯦꯗꯤꯃꯦꯟꯇꯔꯤ ꯔꯣꯛ ꯀꯃꯥꯏꯅ ꯁꯦꯝꯃꯤ, ꯂꯤꯊꯤꯐꯤꯀꯦꯁꯟꯁꯤ ꯀꯩꯅꯣ ꯀꯥꯏ ꯍꯥꯏꯕ, ꯑꯗꯒꯤ ꯑꯦꯛꯖꯥꯝꯄꯜꯅꯆꯤꯡꯕ ꯈꯪꯈ꯭ꯔꯕ ꯃꯇꯨꯡꯁꯤꯗꯩꯁꯤꯗ ꯑꯩꯈꯣꯏ ꯍꯧꯖꯤꯛ ꯃꯈꯥ ꯌꯦꯡꯁꯦꯕ꯫ ꯀꯩꯅꯣꯒꯤ ꯁꯦꯗꯤꯃꯦꯟꯇꯔꯤ ꯔꯣꯛꯀꯤ ꯇꯥꯏꯞꯁ ꯈꯔ ꯂꯩꯔꯅꯦꯕ꯫ ꯁꯦꯗꯤꯃꯦꯟꯇꯔꯤ ꯔꯣꯛꯀꯤ ꯇꯥꯏꯞꯁꯤꯗ ꯀꯔꯤ ꯀꯔꯤ ꯂꯩꯒꯦ ꯍꯥꯏꯕ ꯃꯇꯝꯗꯅꯦ, ꯃꯥꯒꯤ ꯁꯦꯝꯕꯒꯤ ꯃꯇꯨꯡ ꯏꯟꯅ, ꯀꯔꯝꯍꯥꯏꯅ ꯁꯦꯝꯕꯒꯦ ꯍꯥꯏꯕꯁꯦ, ꯃꯣꯗ ꯑꯣꯐ ꯐꯣꯔꯃꯦꯁꯟꯒꯤ ꯃꯇꯨꯡ ꯏꯟꯅ ꯀꯔꯤ ꯀꯔꯤ ꯂꯩꯒꯦ ꯍꯥꯏꯕꯗ, ꯑꯍꯥꯟꯕꯗ ꯃꯦꯀꯥꯅꯤꯀꯦꯂꯤ ꯐꯣꯔꯝ ꯍꯥꯏꯕ ꯑꯃ ꯂꯩꯔꯦ, ꯃꯊꯪꯗ ꯑꯣꯔꯒꯥꯅꯤꯀꯦꯂꯤ ꯐꯣꯔꯝ, ꯀꯦꯃꯤꯀꯦꯂꯤ ꯐꯣꯔꯝ꯫ ꯁꯤ ꯑꯍꯨꯝꯁꯦ ꯁꯤꯗꯗꯤ ꯃꯃꯤꯡ ꯈꯛꯇꯪ ꯑꯦꯛꯖꯥꯝꯄꯜꯗꯪ ꯄꯤ, ꯑꯗꯨ ꯀꯃꯥꯏꯅ ꯐꯣꯔꯝ ꯇꯧꯕꯅꯣꯗꯣ ꯁꯠ ꯂꯥꯎꯅ ꯈꯔ ꯄꯟꯖꯔꯝꯒꯦ꯫ ꯃꯦꯀꯥꯅꯤꯀꯦꯜ ꯍꯥꯏꯔꯗꯤ ꯉꯁꯥꯏꯒꯤ ꯀꯥꯏꯊꯕ, ꯆꯦꯟꯊꯔꯛꯄ, ꯀꯥꯏꯊꯔꯛꯄꯁꯦ, ꯑꯃ ꯃꯦꯀꯥꯅꯤꯀꯦꯜ ꯐꯣꯔꯁꯀꯨꯝꯕ ꯈꯔ ꯌꯥꯎꯔꯀꯥꯟꯗ ꯀꯥꯏꯊꯔꯒ ꯁꯦꯝꯕꯁꯤꯡꯁꯤꯕꯨ ꯑꯅꯝꯕꯅ ꯃꯦꯀꯥꯅꯤꯀꯦꯂꯤ ꯐꯣꯔꯝ ꯁꯦꯗꯤꯃꯦꯟꯇꯔꯤ ꯔꯣꯛ ꯍꯥꯏꯔ ꯈꯪꯉꯅꯤꯕ꯫ ꯑꯦꯛꯖꯥꯝꯄꯜꯗ ꯁꯦꯟꯁ꯭ꯇꯣꯟ, ꯀꯣꯡꯒ꯭ꯂꯣꯃꯦꯔꯦꯠ, ꯂꯥꯏꯝꯁ꯭ꯇꯣꯟ, ꯁꯦꯜ, ꯂꯣꯑꯦꯁ, ꯁꯤ ꯃꯌꯥꯝꯁꯦ ꯃꯦꯀꯥꯅꯤꯀꯦꯂꯤ ꯐꯣꯔꯝ ꯁꯦꯗꯤꯃꯦꯟꯇꯔꯤ ꯔꯣꯛꯅꯦꯕ꯫ ꯑꯣꯔꯒꯥꯅꯤꯀꯦꯂꯤ ꯍꯥꯏ ꯇꯥꯔꯒꯗꯤꯅꯦ, ꯈꯪꯕ꯭ꯔꯥ, ꯑꯩꯈꯣꯏꯒꯤ ꯄ꯭ꯂꯥꯟꯠꯁ ꯑꯦꯟ ꯑꯦꯅꯤꯃꯦꯜ ꯗꯦꯕ꯭ꯔꯤꯁ ꯃꯌꯥꯝ ꯑꯃ, ꯍꯥꯏꯕꯗꯤ ꯄ꯭ꯂꯥꯟꯠꯁ ꯑꯦꯟ ꯑꯦꯅꯤꯃꯦꯜ, ꯍꯧꯖꯤꯛꯀꯤ ꯄꯥꯝꯕꯤꯁꯤꯡ, ꯄ꯭ꯂꯥꯟꯠꯁ ꯑꯦꯟ ꯑꯦꯅꯤꯃꯦꯜ ꯗꯦꯕ꯭ꯔꯤꯁ ꯃꯌꯥꯝ, ꯃꯥꯒꯤ ꯗꯦꯕ꯭ꯔꯤꯁ, ꯃꯥꯒꯤ ꯄꯠꯊꯈ꯭ꯔꯒ, ꯄꯨꯝꯊꯈ꯭ꯔꯒ, ꯅꯠꯇ꯭ꯔꯒꯅ ꯑꯦꯅꯤ ꯁꯔꯨ ꯑꯣꯏꯕ ꯌꯥꯏ, ꯑꯗꯨꯒꯨꯝꯕ ꯃꯌꯥꯝꯗꯨꯒꯤ ꯃꯥꯒꯤ ꯃꯆꯦꯠ ꯃꯆꯦꯠ ꯃꯌꯥꯝꯗꯣꯀꯣ, ꯁꯝꯖꯤꯜꯂꯒꯦ, ꯁꯤꯒꯤ ꯃꯆꯦꯠ ꯃꯆꯦꯠ ꯃꯌꯥꯝꯗꯣ ꯑꯩꯈꯣꯏꯅ ꯑꯗꯨꯅ ꯐꯝꯊꯔꯀꯥꯟꯗ ꯑꯗꯨꯒꯤ ꯀꯩꯀꯥ ꯃꯌꯥꯝꯗꯨꯁꯨ ꯌꯥꯎꯔꯒ ꯁꯦꯝꯃꯒꯅ ꯑꯣꯔꯒꯥꯅꯤꯀꯦꯂꯤ ꯐꯣꯔꯝ ꯁꯦꯗꯤꯃꯦꯟꯇꯔꯤ ꯔꯣꯛ ꯍꯥꯏꯗꯨꯅꯦꯕ꯫ ꯑꯦꯛꯖꯥꯝꯄꯜꯗ ꯒꯤꯁꯔꯥꯏꯠ, ꯆꯣꯛ, ꯂꯥꯏꯝꯁ꯭ꯇꯣꯟ, ꯀꯣꯜ꯫ ꯀꯩꯀꯩ ꯍꯥꯏꯕ? ꯒꯤꯁꯔꯥꯏꯠ, ꯆꯣꯛ, ꯂꯥꯏꯝꯁ꯭ꯇꯣꯟ, ꯀꯣꯜ, ꯁꯤ ꯃꯌꯥꯝꯁꯦ ꯑꯣꯔꯒꯥꯅꯤꯀꯦꯂꯤ ꯐꯣꯔꯝ ꯁꯦꯗꯤꯃꯦꯟꯇꯔꯤ ꯔꯣꯛꯅꯦꯕꯀꯣ꯫ ꯀꯦꯃꯤꯀꯦꯂꯤ ꯐꯣꯔꯝ ꯍꯥꯏꯔꯒꯗꯤ ꯈꯪꯕ꯭ꯔꯥ, ꯑꯩꯈꯣꯏꯅ ꯑꯩꯈꯣꯏꯒꯤ ꯄ꯭ꯔꯤꯊꯤꯕꯤꯒꯤ ꯀ꯭ꯔꯁ ꯃꯅꯨꯡꯗꯁꯨ ꯁꯣꯂꯨꯁꯟ ꯐꯣꯔꯝꯗ, ꯍꯥꯏꯗꯤ ꯃꯍꯤ ꯈꯔ ꯑꯃꯗ, ꯃꯍꯤꯁꯦ ꯑꯦꯁꯤꯗꯤꯛ ꯑꯣꯏꯕ ꯌꯥꯏ, ꯕꯦꯁꯤꯛ ꯑꯣꯏꯕ ꯌꯥꯏ, ꯑꯗꯨꯗꯤ ꯃꯉꯣꯟꯗ ꯌꯥꯎꯔꯤꯕ, ꯃꯉꯣꯟꯗ ꯇꯤꯟꯒꯗꯧꯔꯤꯕ, ꯍꯥꯏꯗꯤ ꯃꯥꯒ ꯂꯩꯃꯤꯟꯅꯗꯧꯔꯤꯕ ꯑꯩꯈꯣꯏꯒꯤ ꯀ꯭ꯔꯁꯇꯨꯒꯁꯨ ꯃꯈꯥꯁꯨ ꯄꯣꯜꯂꯦ꯫ ꯑꯣꯀꯦ, ꯐꯔꯦ꯫ ꯃꯍꯤ ꯑꯃꯗ ꯑꯩꯈꯣꯏꯅ ꯀꯩ ꯀꯩꯅꯣ ꯁꯣꯂꯨꯁꯟ ꯃꯌꯥꯝ ꯑꯃ ꯃꯤꯛꯁ ꯇꯧꯁꯜꯂ ꯊꯝꯕꯗꯨꯕꯨ ꯁꯣꯂꯨꯁꯟꯅꯦꯅ ꯍꯥꯏꯔꯦꯗꯅ, ꯍꯥꯏꯗꯤ ꯑꯇꯣꯞꯄ ꯄꯥꯔꯠ, ꯀꯩꯅꯣ, ꯁꯣꯜꯠ ꯑꯣꯏꯒꯦꯔꯥ ꯀꯔꯤ ꯀꯔꯥ, ꯍꯥꯏꯗꯤ ꯗꯤꯐ꯭ꯌꯨꯁ ꯇꯧꯔꯒ ꯆꯨꯞꯁꯜꯂꯒ ꯊꯝꯕꯗꯨꯕꯨ, ꯌꯥꯎꯔꯒ ꯊꯝꯕꯗꯨꯕꯨ ꯁꯣꯂꯨꯁꯟꯅꯦꯅ ꯍꯥꯏꯔꯦꯗꯅ꯫ ꯑꯗꯨꯃꯥꯏꯅ ꯇꯧꯗꯅ ꯀ꯭ꯔꯁꯀꯤ ꯃꯅꯨꯡꯗꯁꯨ ꯁꯣꯂꯨꯁꯟ ꯂꯩꯔꯝꯗꯣꯏꯅꯦꯕ꯫ ꯑꯗꯨꯒꯤ ꯁꯣꯂꯨꯁꯟ ꯃꯌꯥꯝꯗꯣ ꯁꯤꯗ ꯑꯩꯈꯣꯏꯒꯤ when dissolved materials precipitate from solution ꯍꯥꯏꯕꯅꯦꯕ꯫ ꯗꯤꯖꯣꯜꯞ ꯇꯧꯔꯒ ꯑꯩꯈꯣꯏꯒꯤ ꯁꯣꯂꯨꯁꯟꯗ ꯌꯥꯎꯈ꯭ꯔꯕ ꯄꯥꯔꯇꯤꯀꯜ ꯃꯌꯥꯝꯗꯣ ꯄ꯭ꯔꯤꯁꯤꯄꯤꯇꯦꯠ ꯇꯧꯕ ꯍꯥꯏꯕꯗꯤ ꯃꯄꯪ ꯑꯣꯏꯅ ꯊꯣꯛꯂꯛꯄ ꯃꯇꯝꯗ, ꯑꯗꯨꯗꯁꯨ ꯂꯦꯌꯔꯁ ꯂꯦꯌꯔ ꯁꯦꯝꯕ ꯌꯥꯏꯌꯦꯕꯀꯣ꯫ ꯑꯗꯨꯅ ꯑꯗꯨꯃꯥꯏꯅ ꯁꯦꯝꯕꯗꯨꯕꯨꯅ ꯀꯦꯃꯤꯀꯦꯂꯤ ꯐꯣꯔꯝꯗ ꯁꯦꯗꯤꯃꯦꯟꯇꯔꯤ ꯔꯣꯛ ꯍꯥꯏꯔꯅꯤꯕ꯫ ꯑꯦꯛꯖꯥꯝꯄꯜꯗ ꯆꯔꯠ, ꯂꯥꯏꯝꯁ꯭ꯇꯣꯟ, ꯍꯦꯂꯥꯏꯠ, ꯄꯣꯇꯥꯁ, ꯁꯤ ꯃꯌꯥꯝꯁꯦ ꯀꯦꯃꯤꯀꯦꯂꯤ ꯐꯣꯔꯝꯗ ꯁꯦꯗꯤꯃꯦꯟꯇꯔꯤ ꯔꯣꯛ꯫ ꯁꯦꯗꯤꯃꯦꯟꯇꯔꯤ ꯔꯣꯛꯀꯤ ꯁꯦꯝꯃꯒ ꯀꯃꯥꯏꯅ ꯁꯦꯝꯕꯒꯦ ꯑꯃꯁꯨꯡ ꯃꯥꯒꯤ ꯁꯦꯝꯃꯤꯕꯗꯨꯒꯤ ꯃꯇꯨꯡ ꯏꯟꯅ ꯑꯩꯈꯣꯏꯅ ꯃꯈꯜ ꯑꯍꯨꯝ ꯊꯣꯛꯅ ꯈꯥꯏꯗꯣꯛꯈ꯭ꯔꯦꯀꯣ꯫ ꯃꯦꯀꯥꯅꯤꯀꯦꯂꯤ, ꯑꯣꯔꯒꯥꯅꯤꯀꯦꯂꯤ, ꯀꯦꯃꯤꯀꯦꯂꯤ꯫ ꯁꯨꯃꯥꯏꯅ ꯁꯤꯐꯧꯗ ꯁꯦꯗꯤꯃꯦꯟꯇꯔꯤ ꯔꯣꯛ ꯂꯩꯔꯦꯀꯣ, ꯁꯤꯐꯧꯗ ꯌꯥꯔꯦ꯫ ꯍꯧꯖꯤꯛ ꯐꯥꯎꯕꯗ ꯑꯩꯈꯣꯏꯅ ꯏꯒꯅꯤꯌꯁ ꯑꯦꯟ ꯁꯦꯗꯤꯃꯦꯟꯇꯔꯤ ꯔꯣꯛꯀꯤ ꯃꯈꯜ ꯇꯝꯈ꯭ꯔꯦ, ꯃꯔꯝꯗ ꯇꯝꯈ꯭ꯔꯦ꯫ ꯍꯧꯖꯤꯛ ꯐꯥꯎꯕꯗ ꯀ꯭ꯂꯥꯁ ꯕꯣꯔꯤꯡ ꯑꯣꯏꯗ꯭ꯔꯦꯅ ꯈꯟꯖꯩꯀꯣ꯫ ꯑꯗꯨꯒ ꯌꯥꯝ ꯅꯨꯡꯉꯥꯏꯕꯖꯥꯠꯅꯦ ꯑꯩꯈꯣꯏꯒꯤ ꯑꯀꯣꯏꯕꯗ ꯂꯩꯔꯤꯕ ꯔꯣꯛ ꯃꯈꯜ, ꯅꯨꯡ ꯃꯈꯜꯁꯤꯒꯤ ꯃꯔꯝꯗ ꯈꯪꯖꯤꯟꯕ ꯀꯥꯏꯁꯦ꯫ ꯔꯣꯛꯁꯦ ꯍꯦꯛꯇ ꯀꯃꯥꯏꯅ ꯂꯩꯔꯝꯃꯤꯅꯣ? ꯑꯩꯈꯣꯏꯅ ꯔꯣꯛ ꯁꯦꯝꯕ ꯌꯥꯒꯗ꯭ꯔꯥ? ꯀꯃꯥꯏꯅ ꯁꯦꯝꯃꯤ? ꯀꯃꯥꯏꯅ ꯃꯥꯡꯈꯤ? ꯁꯨꯝ ꯈꯟꯒꯠꯄ ꯃꯇꯝꯗ ꯌꯥꯝ ꯅꯨꯡꯉꯥꯏꯕꯖꯥꯠꯅꯦꯕ ꯋꯥꯔꯤꯁꯦ ꯇꯥꯕꯗ꯫ ꯍꯧꯖꯤꯛ ꯂꯥꯛꯇꯣꯔꯦꯀꯣ ꯔꯣꯛ ꯁꯥꯏꯀꯜꯗ꯫ ꯃꯦꯇꯥꯃꯣꯔꯐꯤꯛ ꯔꯣꯛꯁꯦ ꯂꯥꯛꯁꯦꯕ꯫ ꯃꯦꯇꯥꯃꯣꯔꯐꯤꯛ ꯔꯣꯛꯁꯤꯁꯨ ꯌꯥꯝ ꯂꯥꯏꯕꯖꯥꯠꯅꯤꯀꯣ꯫ ꯃꯥꯅ ꯃꯦꯇꯥꯃꯣꯔꯐꯤꯛ ꯍꯥꯏꯇꯥꯔꯒꯗꯤ ꯀꯩ ꯍꯥꯏꯔꯦ? ꯋꯥꯍꯩꯁꯦ ꯆꯦꯟꯖ ꯑꯣꯐ ꯐꯣꯔꯝ, ꯃꯑꯣꯡ ꯈꯦꯠꯅꯗꯣꯏꯅꯦ, ꯃꯑꯣꯡ ꯍꯣꯡꯉꯛꯇꯣꯏꯅꯦ꯫ ꯀꯃꯥꯏꯅ ꯍꯣꯡꯉꯛꯇꯣꯏꯅꯣ? ꯄ꯭ꯔꯦꯁꯔꯅ ꯑꯣꯏꯕ ꯌꯥꯏ, ꯚꯣꯂ꯭ꯌꯨꯝꯅ ꯑꯣꯏꯕ ꯌꯥꯏ, ꯇꯦꯝꯄꯔꯦꯆꯔꯅ ꯑꯣꯏꯕ ꯌꯥꯏ꯫ ꯄ꯭ꯔꯦꯁꯔ ꯀꯌꯥꯝ ꯀꯟꯅ ꯃꯉꯣꯟꯗ ꯅꯝꯁꯤꯟꯒꯦ, ꯃꯥꯒꯤ ꯚꯣꯂ꯭ꯌꯨꯝ ꯀꯌꯥꯝ, ꯀꯃꯥꯏꯅ ꯇꯧꯕꯅꯣ, ꯃꯥꯒꯤ ꯇꯦꯝꯄꯔꯦꯆꯔꯗꯣ ꯀꯌꯥꯝ ꯋꯥꯡꯉꯤꯔꯥ, ꯀꯃꯥꯏꯅ ꯇꯧꯔꯤꯅꯣ ꯍꯥꯏꯕꯗꯨꯒꯤ ꯃꯇꯨꯡ ꯏꯟꯅ ꯉꯁꯥꯏꯒꯤ ꯂꯩꯖꯔꯝꯃꯤꯕ ꯔꯣꯛ ꯁ꯭ꯇ꯭ꯔꯛꯆꯔ, ꯃꯑꯣꯡ ꯃꯇꯧ ꯃꯌꯥꯝꯗꯣ ꯍꯣꯡꯗꯣꯛꯄ ꯌꯥꯏꯑꯕꯀꯣ꯫ ꯀꯃꯥꯏꯅ ꯍꯣꯡꯗꯣꯏꯅꯣ? ꯃꯥꯒꯤ ꯐꯣꯔꯝꯅꯆꯤꯡꯕꯗꯣ ꯍꯣꯡꯗꯣꯛꯄ ꯌꯥꯏ꯫ ꯍꯣꯡꯗꯣꯏꯅꯦꯕ꯫ ꯍꯣꯡꯉꯒ ꯁꯦꯝꯃꯤꯕ ꯔꯣꯛ ꯃꯈꯜꯗꯨꯕꯨ ꯃꯦꯇꯥꯃꯣꯔꯐꯤꯛ ꯔꯣꯛ ꯍꯥꯏꯗꯣꯏꯅꯦꯕꯀꯣ꯫ ꯁꯤꯗ ꯍꯥꯏꯁꯦ ꯌꯦꯡꯉꯣ, metamorphism occurs when rock are forced down to lower levels by tectonic process or when molten magma rising through the crust comes in contact with the crustal rocks or underlying rocks are subjected to great amounts of pressure by overlying rocks. ꯁꯤꯗ ꯑꯃꯨꯛ ꯑꯝꯇ ꯌꯦꯡꯁꯦꯕ꯫ ꯑꯩꯈꯣꯏꯅ ꯁꯤꯗꯩꯁꯤꯗ ꯇꯦꯛꯇꯣꯅꯤꯛ ꯃꯨꯚꯃꯦꯟꯠꯁꯅ ꯑꯃ ꯇꯝꯈ꯭ꯔꯦꯕꯀꯣ꯫ ꯑꯗꯨ ꯀꯩꯅꯣ ꯈꯪꯗ꯭ꯔꯁꯨ ꯍꯧꯖꯤꯛ ꯑꯗꯨꯝ ꯍꯥꯏꯖꯔꯝꯒꯦꯕꯀꯣ꯫ ꯑꯩꯈꯣꯏꯅ ꯇꯦꯛꯇꯣꯅꯤꯛ ꯃꯨꯚꯃꯦꯟꯠꯁꯀ ꯍꯥꯏ ꯇꯥꯔꯒꯗꯤ ꯃꯈꯥꯗꯁꯨ ꯂꯥꯛꯀꯅꯤ ꯆꯞ ꯃꯥꯟꯅꯅꯀꯣ꯫ ꯁꯤꯅ ꯍꯧꯖꯤꯛ ꯍꯥꯏꯗꯣꯏꯁꯦꯀꯣ꯫ ꯁꯤꯗꯩ ꯁꯤꯒꯤ ꯄꯦꯔꯥꯒ꯭ꯔꯥꯐꯁꯤꯗ ꯌꯥꯝ ꯁꯝꯅ ꯍꯥꯏꯕ ꯋꯥꯅꯦꯕ꯫ ꯃꯈꯥꯗꯁꯨ ꯃꯌꯥꯝ ꯑꯃ ꯂꯥꯛꯈꯤꯅꯤ꯫ ꯇꯦꯛꯇꯣꯅꯤꯛ ꯃꯨꯚꯃꯦꯟꯠꯁ ꯍꯥꯏ ꯇꯥꯔꯒꯗꯤ ꯑꯩꯈꯣꯏꯒꯤ ꯄ꯭ꯔꯤꯊꯤꯕꯤꯁꯦ ꯄ꯭ꯂꯦꯠ ꯄ꯭ꯂꯦꯠ ꯑꯣꯏꯅ ꯂꯩ ꯍꯥꯏ, ꯑꯆꯧ ꯑꯆꯧꯕ ꯄ꯭ꯂꯦꯠ ꯃꯈꯜ ꯂꯩꯔꯦ ꯍꯥꯏꯔꯦꯗꯅ, ꯃꯆꯥ ꯃꯆꯥꯁꯨ ꯂꯩ, ꯑꯆꯧꯕ ꯑꯃ ꯃꯦꯖꯔ ꯁꯦꯚꯦꯟ ꯄ꯭ꯂꯦꯠꯁꯨ ꯂꯩꯔꯦ ꯍꯥꯏꯔꯦ꯫ ꯏꯟꯗꯤꯌꯟ ꯄ꯭ꯂꯦꯠꯁꯤꯁꯨ ꯑꯃꯅꯤꯗꯅ꯫ ꯑꯗꯨ ꯄ꯭ꯂꯦꯠ ꯍꯥꯏꯔꯒꯗꯤ ꯇꯣꯛꯈ꯭ꯔꯣ, ꯈꯪꯗꯕꯁꯤꯡꯒꯤꯗꯃꯛ ꯂꯥꯏꯅ ꯈꯪꯅꯕꯀꯣ꯫ ꯄ꯭ꯔꯤꯊꯤꯕꯤꯒꯤ ꯃꯊꯛꯁꯤꯗꯩꯁꯤꯗ, ꯀ꯭ꯔꯁꯇꯩꯁꯤꯗꯁꯨ ꯑꯩꯈꯣꯏꯒꯤ ꯂꯝꯁꯦ, ꯂꯝ ꯍꯥꯏꯔꯒꯗꯤ ꯀꯪꯐꯥꯜ ꯈꯛꯇ ꯅꯠꯇꯦꯀꯣ, ꯑꯣꯁꯤꯟ, ꯍꯥꯏꯗꯤ ꯏꯁꯤꯡ ꯃꯈꯥꯗ ꯂꯩꯔꯤꯕ, ꯃꯈꯥꯗꯗꯤ ꯂꯩꯕꯥꯛ ꯂꯩꯔꯝꯅꯤꯗꯅꯀꯣ꯫ ꯑꯗꯨꯃꯥꯏꯅ ꯑꯗꯨꯒꯤꯁꯨ ꯑꯣꯁꯤꯅꯤꯛ ꯄ꯭ꯂꯦꯠ ꯇꯣꯉꯥꯟꯅ, ꯑꯣꯁꯤꯅꯤꯛꯀꯤꯁꯨ ꯄ꯭ꯂꯦꯠ ꯇꯣꯉꯥꯟꯅ ꯂꯩ꯫ ꯁꯨꯃꯥꯏꯅ ꯂꯩꯕꯥꯛ ꯃꯆꯦꯠ ꯃꯆꯦꯠ ꯍꯦꯛꯇ ꯍꯥꯏꯔꯣꯅꯦꯀꯣ, ꯃꯊꯛꯇ ꯏꯁꯤꯡ ꯂꯩꯒꯦꯔꯥ ꯂꯩꯔꯣꯏꯒꯦꯔꯥ, ꯃꯣꯏꯁꯦ ꯃꯨꯚ ꯇꯧꯋꯦꯕ꯫ ꯃꯥꯒꯤ ꯃꯥꯒꯤ ꯗꯤꯔꯦꯛꯁꯟ ꯈꯔ ꯂꯩꯅꯦꯕꯀꯣ꯫ ꯑꯗꯨ ꯃꯨꯚ ꯇꯧꯕ ꯃꯇꯝꯗ ꯃꯣꯏꯁꯦ ꯑꯃꯅ ꯑꯃ ꯁꯨꯃꯥꯏꯅ, ꯍꯥꯏꯗꯤ, ꯁꯨꯃꯥꯏꯅ ꯆꯪꯁꯤꯟꯅꯔꯛꯀꯦ ꯍꯥꯏꯕ꯭ꯔꯥ, ꯆꯠꯊꯣꯛꯅꯈꯤꯒꯦ ꯍꯥꯏꯕ꯭ꯔꯥ, ꯅꯠꯇ꯭ꯔꯒꯅ ꯁꯨꯃꯥꯏꯅ ꯆꯠꯅꯈꯤꯒꯦ ꯍꯥꯏꯕ꯭ꯔꯥ, ꯃꯈꯜ ꯃꯈꯜ ꯄ꯭ꯂꯦꯠ ꯇꯦꯛꯇꯣꯅꯤꯛꯁ ꯃꯨꯚꯃꯦꯟꯠ ꯃꯌꯥꯝ ꯂꯩꯌꯦꯕꯀꯣ꯫ ꯁꯤ ꯍꯧꯖꯤꯛ ꯁꯨꯃꯥꯏꯅ ꯆꯪꯁꯤꯟꯅꯔꯛꯄꯁꯦ, ꯁꯤ ꯆꯪꯁꯤꯟꯅꯔꯛꯄꯁꯤꯅ ꯀꯩꯗꯧꯔꯦ ꯍꯥꯏꯕ ꯃꯇꯝꯗꯀꯣ, ꯍꯧꯖꯤꯛ ꯌꯦꯡꯁꯦꯕ꯫ ꯃꯨꯟꯅ ꯇꯥꯍꯧꯔꯣꯀꯣ꯫ ꯆꯪꯁꯤꯟꯅꯔꯛꯄꯁꯤꯅ, ꯁꯦ, ꯐꯣꯔ ꯑꯦꯛꯖꯥꯝꯄꯜ, ꯁꯤꯅ ꯄ꯭ꯂꯦꯠ ꯑꯃꯅꯦ ꯈꯜꯂꯣ, ꯁꯤꯅ ꯄ꯭ꯂꯦꯠ ꯑꯃꯅꯦ ꯈꯜꯂꯣ꯫ ꯍꯥꯟꯅ ꯁꯨꯃꯥꯏꯅ ꯂꯩꯔꯝꯕꯗꯒꯤ ꯃꯥꯁꯨ ꯁꯤꯗ ꯆꯪꯁꯤꯜꯂꯛꯄ ꯃꯇꯝꯗ ꯄ꯭ꯂꯦꯠ ꯑꯃꯗꯤ ꯃꯈꯥ ꯆꯪꯈꯤꯕ ꯌꯥꯏꯑꯕ꯫ ꯌꯥꯕ꯭ꯔꯥ ꯌꯥꯗꯕ꯭ꯔꯥ? ꯆꯪꯍꯜꯂꯒꯦꯕ ꯃꯊꯪꯒꯤ ꯗꯥꯏꯒ꯭ꯔꯥꯝꯗ ꯍꯧꯖꯤꯛ ꯌꯦꯡꯁꯦꯕ꯫ ꯄ꯭ꯂꯦꯠ ꯑꯃ ꯊꯪꯒꯥꯏꯅꯔꯦ, ꯑꯗꯨꯒ ꯃꯈꯥ ꯆꯪꯈ꯭ꯔꯦꯕ꯫ ꯄ꯭ꯂꯦꯠ ꯑꯃ ꯃꯈꯥ ꯆꯪꯈ꯭ꯔꯦ꯫ ꯆꯪꯈ꯭ꯔꯦꯀꯣ꯫ ꯁꯨꯃꯥꯏꯅ ꯂꯩꯔꯦ꯫ ꯑꯗꯨ ꯑꯣꯏꯇꯥꯔꯒꯗꯤ ꯁꯤꯒꯤ ꯄ꯭ꯂꯦꯠꯁꯦ ꯁꯕꯗꯛꯁꯟ ꯖꯣꯟ ꯍꯥꯏꯔꯒ ꯃꯐꯝꯁꯦ ꯁꯕꯗꯛꯁꯟ ꯖꯣꯟ ꯀꯧꯋꯦ꯫ ꯁꯨꯃꯥꯏꯅ ꯁꯕꯗ꯭ꯌꯨꯁ, ꯃꯥꯁꯦ ꯃꯈꯥ ꯆꯠꯊꯈ꯭ꯔꯀꯥꯟꯗ ꯃꯥꯒꯤ ꯁꯤꯒꯤ ꯂꯩꯕꯥꯛ ꯄ꯭ꯂꯦꯠ, ꯁꯤꯒꯤ ꯂꯩꯕꯥꯛ ꯍꯥꯏꯇꯥꯔꯦꯀꯣ, ꯏꯁꯝ ꯁꯝꯅ ꯔꯣꯛ ꯑꯣꯏꯒꯦꯔꯥ ꯀꯣ, ꯁꯤꯒꯤꯁꯦ ꯃꯅꯨꯡ ꯆꯪꯁꯤꯜꯂꯀꯥꯟꯗ ꯑꯃꯨꯛ ꯍꯟꯅ ꯃꯍꯤ ꯑꯣꯟꯊꯣꯛꯇꯣꯏꯅꯦꯕꯀꯣ꯫ ꯃꯔꯝꯗꯤ ꯃꯅꯨꯡꯗ ꯌꯥꯝ ꯁꯥꯏꯗꯅ, ꯌꯥꯝ ꯊꯤꯅ ꯁꯥꯏꯗꯅ, ꯑꯗꯨꯒꯁꯨ ꯄ꯭ꯔꯦꯁꯔꯁꯨ ꯌꯥꯝ ꯋꯥꯡꯉꯤꯗꯅꯀꯣ꯫ ꯑꯗꯨ ꯇꯥꯔꯒꯗꯤ ꯁꯨꯃꯥꯏꯅ ꯑꯃ ꯆꯪꯁꯤꯟꯈ꯭ꯔꯦ, ꯑꯃꯅ ꯁꯨꯃꯥꯏꯅ ꯏꯟꯈꯠꯂꯛꯑꯦ꯫ ꯑꯗꯨꯗꯤ ꯁꯤꯒꯤ ꯃꯁꯛ ꯃꯑꯣꯡꯗꯣ, ꯍꯥꯟꯅ ꯂꯩꯔꯝꯕ ꯔꯣꯛꯇꯨꯒꯤ ꯃꯁꯛ ꯃꯑꯣꯡꯁꯦ, ꯁ꯭ꯋꯥꯏꯗ ꯁꯤꯗ ꯂꯩꯔꯝꯃꯤꯕ ꯔꯣꯛꯁꯤꯒꯤ ꯃꯁꯛ ꯃꯑꯣꯡꯁꯦ ꯃꯅꯨꯡꯗ ꯆꯪꯈ꯭ꯔꯀꯥꯟꯗ ꯑꯃꯨꯛ ꯃꯍꯤ ꯑꯣꯟꯊꯣꯛꯈ꯭ꯔꯅꯤ, ꯃꯍꯤ ꯃꯍꯤ ꯑꯣꯟꯊꯣꯛꯈ꯭ꯔꯅꯤ꯫ ꯁꯨꯃꯥꯏꯅ ꯑꯃ ꯍꯣꯡꯕ꯭ꯔꯥ? ꯁꯤꯗ ꯑꯃ ꯂꯩꯔꯦ꯫ ꯑꯗꯨꯃꯥꯏꯅ ꯃꯈꯜ ꯃꯈꯜ ꯃꯌꯥꯝ ꯂꯩꯔꯦ꯫ ꯑꯗꯨꯅꯦꯕ ꯃꯥꯅ ꯍꯧꯖꯤꯛ ꯁꯤꯗꯩꯁꯤꯗ ꯑꯩꯈꯣꯏꯅ ꯍꯧꯖꯤꯛꯀꯤ ꯃꯥꯒꯤ ꯔꯣꯛꯁꯦ ꯃꯈꯥꯗ ꯐꯣꯔꯁ ꯗꯥꯎꯟ ꯇꯧꯕ ꯃꯇꯝꯗ ꯇꯦꯛꯇꯣꯅꯤꯛ ꯄ꯭ꯔꯣꯁꯦꯁꯅ ꯃꯔꯝ ꯑꯣꯏꯔꯀꯥꯟꯗ ꯑꯗꯨꯗ ꯊꯣꯛꯄ ꯌꯥꯏ, ꯅꯠꯇ꯭ꯔꯒꯅ ꯃꯣꯜꯇꯟ ꯃꯦꯒꯃꯥꯁꯤꯅ ꯀ꯭ꯔꯁꯇꯒꯤ ꯃꯄꯥꯟ ꯊꯣꯛꯂꯛꯄ ꯃꯇꯝꯗ ꯉꯁꯥꯏꯒꯤ ꯁꯤ ꯂꯩꯕꯥꯛ ꯑꯩꯈꯣꯏꯒꯤ ꯄ꯭ꯔꯤꯊꯤꯕꯤꯒꯤ ꯀ꯭ꯔꯁꯇꯨꯅꯤ, ꯄ꯭ꯔꯤꯊꯤꯕꯤꯒꯤ ꯀ꯭ꯔꯁꯇꯨꯅꯤ ꯁꯦ꯫ ꯀ꯭ꯔꯁꯇꯨꯗ ꯑꯩꯈꯣꯏꯒꯤ ꯂꯚꯥꯁꯦ ꯊꯣꯛꯂꯛꯄ ꯃꯇꯝꯁꯤꯗ, ꯂꯚꯥꯁꯦ ꯊꯣꯛꯂꯛꯄ ꯃꯇꯝꯗ ꯂꯚꯥꯗꯨꯒ ꯍꯥꯟꯅ ꯂꯩꯔꯝꯃꯤꯕ ꯔꯣꯛꯇꯨꯒ ꯊꯦꯡꯅꯔꯒ ꯁꯦꯝꯕ ꯃꯌꯥꯝ ꯑꯃ ꯌꯥꯏ꯫ ꯃꯔꯝꯗꯤ ꯂꯚꯥꯁꯦ ꯌꯥꯝ ꯁꯥꯗ꯭ꯔꯅꯦ? ꯁꯥꯗꯣꯏꯅꯦꯕꯀꯣ, ꯃꯦꯒꯃꯥ ꯂꯚꯥꯀꯣ꯫ ꯃꯣꯏꯁꯦ ꯌꯥꯝ, ꯃꯥꯅ ꯃꯦꯀꯥꯅꯤꯀꯦꯜ ꯗꯤꯁꯔꯞꯁꯟ, ꯑꯀꯥꯏꯕ ꯑꯃ ꯄꯤꯔꯀꯥꯟꯗ ꯑꯃꯨꯛ ꯍꯟꯅ ꯔꯤꯑꯣꯔꯒꯅꯥꯏꯖ, ꯁꯦꯝꯗꯣꯛ ꯁꯦꯝꯖꯤꯟ ꯇꯧꯔꯦ ꯍꯥꯏꯔꯀꯥꯟꯗ ꯀꯩꯗꯧꯗꯣꯏꯅꯣ ꯍꯥꯏꯕ ꯃꯇꯝꯗ, ꯀꯃꯥꯏꯅ ꯇꯧꯗꯣꯏꯅꯣ? Due to breaking and crushing, ꯍꯥꯏꯗꯤ ꯀꯥꯏꯔꯒ ꯅꯝꯁꯤꯜꯂꯒ, without any appreciable chemical changes, chemical changes ꯌꯥꯎꯗꯕꯤꯗ ꯔꯣꯛꯀꯤ ꯐꯣꯝꯗꯣ ꯍꯣꯡ ꯇꯥꯔꯒꯗꯤ ꯃꯗꯨꯕꯨ ꯗꯥꯏꯅꯥꯃꯤꯛ ꯃꯦꯇꯥꯃꯣꯔꯐꯤꯖꯝ ꯀꯧꯔꯦꯕ, ꯌꯥꯏꯀꯣ? ꯑꯗꯨ ꯀꯩꯒꯨꯝꯕ ꯃꯈꯥꯗ ꯑꯃꯨꯛ ꯌꯦꯡꯁꯦꯕ, materials of rocks chemically alter, to chemically alter, ꯍꯟꯗꯛ ꯑꯃꯨꯛꯅ ꯀꯦꯃꯤꯀꯦꯜꯂꯤ ꯍꯣꯡ ꯇꯥꯔꯕ, ꯑꯗꯨꯒ ꯑꯃꯨꯛꯀꯁꯨ ꯔꯤꯀ꯭ꯔꯤꯁꯇꯂꯥꯏꯁ ꯇꯧꯔꯕ, ꯑꯗꯨꯅ ꯀꯩꯗꯧꯕꯅ ꯃꯔꯝ ꯑꯣꯏꯔꯒ, ꯗ꯭ꯌꯨ ꯇꯨ ꯊꯔꯃꯦꯜ ꯃꯦꯇꯥꯃꯣꯔꯐꯤꯖꯝ, ꯉꯁꯥꯏꯒꯤ ꯇꯦꯝꯄꯔꯦꯆꯔꯅ ꯃꯔꯝ ꯑꯣꯏꯔꯒ ꯇꯧꯍꯟꯗꯣꯏꯅꯦꯕ ꯁꯤꯅ ꯀꯣ꯫ ꯑꯗꯨ ꯇꯥꯔꯒꯗꯤ ꯑꯗꯨꯗ ꯇꯥꯏꯞꯁ ꯃꯈꯜ ꯑꯃ ꯈꯥꯏꯗꯣꯔꯛꯑꯅꯦꯕ, ꯀꯟꯇꯦꯛ ꯃꯦꯇꯥꯃꯣꯔꯐꯤꯖꯝ ꯑꯗꯨꯒ ꯔꯤꯖꯅꯦꯜ ꯃꯦꯇꯥꯃꯣꯔꯐꯤꯖꯝ ꯑꯅ꯫ ꯀꯟꯇꯦꯛ ꯍꯥꯏꯔꯒꯗꯤ ꯉꯁꯥꯏ ꯀꯅꯥꯅ ꯀꯅꯥ ꯀꯟꯇꯦꯛ ꯇꯧꯏ ꯍꯥꯏꯕ ꯃꯇꯝꯗ, ꯍꯥꯏꯗꯤ hot intruding magma or lava, ꯑꯩꯈꯣꯏ ꯆꯪꯁꯤꯜꯂꯛꯏꯕ, ꯊꯣꯛꯈ꯭ꯔꯤꯕ ꯃꯦꯒꯃꯥ ꯅꯠꯇ꯭ꯔꯒ ꯂꯥꯚꯥ ꯑꯗꯨꯛꯀꯤ ꯃꯇꯤꯛ ꯁꯥꯕꯗꯣ, ꯑꯗꯨꯅ ꯔꯣꯛ ꯃꯦꯇꯔꯤꯌꯦꯜꯁꯤꯡꯗꯨꯒ ꯑꯃꯨꯛꯀꯁꯨ ꯄꯨꯟꯁꯤꯜꯂꯨꯔꯦ ꯍꯥꯏꯔꯒ ꯔꯤꯀ꯭ꯔꯤꯁꯇꯂꯥꯏꯁ ꯇꯧꯔꯀꯥꯟꯗ ꯑꯟꯗꯔ ꯍꯥꯏ ꯇꯦꯝꯄꯔꯦꯆꯔ, ꯁꯤ ꯀꯥꯎꯕ ꯌꯥꯗꯦ, ꯃꯔꯝꯗꯤ ꯁꯥꯗꯣꯏꯅꯤꯗꯅ, ꯑꯟꯗꯔ ꯍꯥꯏ ꯇꯦꯝꯄꯔꯦꯆꯔ ꯇꯧꯕ ꯀꯥꯟꯗ ꯃꯥꯒꯤ ꯀꯦꯃꯤꯀꯦꯜ ꯁ꯭ꯇ꯭ꯔꯛꯆꯔꯗꯣ ꯍꯣꯡꯗꯣꯔꯤꯅꯦꯕ, ꯅꯠꯇ꯭ꯔꯥ? ꯑꯗꯨꯃꯥꯏꯅ ꯍꯣꯡꯕ ꯌꯥꯏꯑꯕ꯫ ꯌꯥꯏꯀꯣ, ꯁꯤꯐꯧꯗ? ꯀꯩꯒꯨꯝꯕ ꯀꯥꯟꯗ, ꯁꯤ ꯌꯦꯡꯉꯨꯀꯣ, ꯁꯤꯗ ꯍꯥꯏꯁꯦ, quite often new materials form out of magma or lava are added of the rocksꯇꯣ꯫ ꯑꯅꯧꯕ ꯃꯦꯇꯔꯤꯌꯦꯜ ꯁꯦꯝꯃꯦ ꯍꯥꯏꯁꯦ ꯎꯕ꯭ꯔꯥ? ꯑꯅꯧꯕ ꯃꯦꯇꯔꯤꯌꯦꯜ ꯁꯦꯝꯃꯦ ꯍꯥꯏꯁꯦ ꯎꯕ꯭ꯔꯥ? ꯍꯥꯟꯅꯒꯤꯗꯨ ꯀꯃꯥꯏꯅ ꯇꯧꯔꯒꯅꯣ ꯍꯥꯏꯕ ꯃꯇꯝꯗ, ꯂꯚꯥꯁꯤꯒ ꯄꯨꯟꯁꯤꯜꯂꯦ ꯍꯥꯏꯔꯒ, ꯃꯦꯒꯃꯥ ꯂꯚꯥꯗꯨꯒ ꯄꯨꯟꯁꯤꯜꯂꯒ ꯉꯁꯥꯏꯒꯤ ꯂꯩꯔꯝꯃꯤꯕ ꯔꯣꯛꯇꯨꯒ ꯄꯨꯟꯁꯤꯜꯂꯒ ꯑꯅꯧꯕ ꯃꯦꯇꯔꯤꯌꯦꯜ ꯁꯦꯝꯕ ꯌꯥꯏꯑꯕ꯫ ꯌꯥꯕ꯭ꯔꯥ? ꯁꯤꯁꯦ ꯍꯧꯖꯤꯛꯀꯤ ꯀꯟꯇꯦꯛ ꯃꯦꯇꯥꯃꯣꯔꯐꯤꯖꯝꯒꯤ ꯃꯅꯨꯡꯗ ꯂꯥꯛꯇꯣꯏꯅꯦꯕ꯫ ꯌꯥꯏꯀꯣ ꯁꯤꯐꯧꯗ? ꯃꯊꯪꯗꯅ ꯑꯩꯈꯣꯏꯅ ꯍꯧꯖꯤꯛ ꯅꯩꯅꯗꯣꯏꯁꯦ ꯔꯤꯖꯅꯦꯜ ꯃꯦꯇꯥꯃꯣꯔꯐꯤꯖꯝꯅꯦꯕ꯫ ꯔꯤꯖꯅꯦꯜ ꯃꯦꯇꯥꯃꯣꯔꯐꯤꯖꯝ ꯑꯃꯨꯛ ꯌꯦꯡꯁꯤꯀꯣ꯫ Weight, weight. ꯍꯧꯖꯤꯛꯀꯤ ꯔꯤꯖꯅꯦꯜ ꯃꯦꯇꯥꯃꯣꯔꯐꯤꯖꯝꯗꯣ ꯀꯃꯥꯏꯅ ꯇꯧꯒꯦ ꯍꯥꯏꯕ ꯃꯇꯝꯗ, ꯉꯁꯥꯏ ꯑꯩꯅ ꯇꯦꯛꯇꯣꯅꯤꯛ ꯁꯤꯌꯔꯤꯡ ꯑꯅ ꯉꯁꯥꯏꯒꯤ ꯄ꯭ꯂꯦꯠꯁꯦ, ꯄ꯭ꯔꯤꯊꯤꯕꯤ ꯃꯊꯛꯇ ꯂꯩꯔꯤꯕ ꯄ꯭ꯂꯦꯠꯁꯦ ꯁꯨꯃꯥꯏꯅ ꯆꯪꯁꯤꯟꯕ ꯌꯥꯏ, ꯁꯨꯃꯥꯏꯅ ꯂꯥꯞꯊꯣꯛꯈꯤꯕ ꯌꯥꯏ, ꯅꯠꯇ꯭ꯔꯒꯅ ꯑꯃꯅ ꯁꯣꯝꯗ ꯆꯠꯂꯒ ꯑꯃꯅ ꯁꯣꯝꯗ ꯁꯨꯃꯥꯏꯅ ꯇꯛꯈꯥꯏꯅꯕ ꯌꯥꯏꯅ ꯃꯌꯥꯝ ꯑꯃ ꯍꯥꯏꯗ꯭ꯔꯥ? ꯑꯗꯨꯃꯥꯏꯅ ꯇꯛꯈꯥꯏꯅꯕ ꯃꯈꯜꯒꯤ ꯁꯤꯒꯨꯝꯕ ꯃꯌꯥꯝꯁꯤꯕꯨ ꯑꯩꯈꯣꯏꯅ ꯇꯦꯛꯇꯣꯅꯤꯛ ꯁꯤꯌꯔꯤꯡ ꯍꯥꯏꯅꯦꯕ, ꯇꯦꯛꯇꯣꯅꯤꯛ ꯁꯤꯌꯔꯤꯡ ꯀꯣ꯫ ꯁꯤꯗ ꯂꯩꯔꯦ, ꯇꯦꯛꯇꯣꯅꯤꯛ ꯁꯤꯌꯔꯤꯡ꯫ ꯁꯤꯗꯩꯁꯤꯗ ꯁꯤꯅ ꯃꯔꯝ ꯑꯣꯏꯔꯒ, ꯍꯥꯏꯗꯤ ꯁꯨꯃꯥꯏꯅ ꯃꯥꯒꯤ ꯄ꯭ꯂꯦꯠ ꯃꯌꯥꯝꯗꯣ ꯇꯛꯈꯥꯏꯅꯔꯀꯥꯟꯗ, ꯑꯗꯨꯒ ꯑꯩꯈꯣꯏꯒꯤ ꯁꯦꯝꯗꯣꯔꯤꯕꯅꯦꯕ, ꯋꯤꯠ ꯀꯩꯗꯧꯗꯣꯏꯕ? ꯍꯥꯏ ꯇꯦꯝꯄꯔꯦꯆꯔ ꯑꯦꯟ ꯄ꯭ꯔꯦꯁꯔ, ꯅꯠꯇ꯭ꯔꯒ ꯑꯅꯤꯃꯛ ꯌꯥꯎꯁꯟꯕ ꯃꯇꯝꯗ, ꯁꯤꯒꯤ ꯀꯟꯗꯤꯁꯟ ꯃꯌꯥꯝꯁꯦ ꯌꯥꯎꯁꯟꯕ ꯃꯇꯝꯗꯁꯨ ꯁꯦꯝꯕ ꯃꯈꯜ, ꯔꯣꯛ ꯃꯈꯜ ꯁꯦꯝꯕ ꯌꯥꯗꯣꯏꯅꯦꯕ꯫ ꯑꯗꯨꯕꯨꯅ ꯔꯤꯖꯅꯦꯜ ꯃꯦꯇꯥꯃꯣꯔꯐꯤꯖꯝ ꯍꯥꯏꯅ ꯀꯧꯔꯒꯅꯦꯕ, ꯈꯪꯕ꯭ꯔꯥ? ꯁꯤꯐꯥꯎꯕꯁꯤꯗ ꯌꯥꯔꯦꯀꯣ, ꯀꯟꯇꯦꯛ ꯃꯦꯇꯥꯃꯣꯔꯐꯤꯖꯝꯒ ꯔꯤꯖꯅꯦꯜ ꯃꯦꯇꯥꯃꯣꯔꯐꯤꯖꯝꯒ ꯁꯤꯐꯥꯎꯁꯤ ꯌꯥꯔꯦꯀꯣ꯫ ꯃꯔꯨꯑꯣꯏꯅ ꯑꯩꯈꯣꯏꯅ ꯅꯤꯡꯁꯤꯡꯗꯣꯏꯁꯦ, ꯃꯥꯒꯤ ꯃꯑꯣꯡ ꯃꯇꯧꯗꯣ ꯍꯣꯡꯗꯣꯏꯅꯤ, ꯄ꯭ꯔꯦꯁꯔ, ꯚꯣꯂ꯭ꯌꯨꯝ, ꯇꯦꯝꯄꯔꯦꯆꯔ ꯍꯣꯡꯉꯛꯄꯅ ꯃꯔꯝ ꯑꯣꯏꯔꯀꯥꯟꯗ꯫ ꯁꯤꯗ ꯃꯈꯜ ꯃꯌꯥꯝ ꯑꯃ ꯇꯝꯈ꯭ꯔꯦ ꯑꯩꯈꯣꯏꯅ꯫ ꯀꯦꯃꯤꯀꯦꯜ ꯆꯦꯟꯖꯦꯁ ꯂꯩꯇ ꯇꯥꯔꯒꯗꯤ ꯃꯗꯨꯕꯨ ꯗꯥꯏꯅꯥꯃꯤꯛ ꯃꯦꯇꯥꯃꯣꯔꯐꯤꯖꯝ ꯀꯧꯈ꯭ꯔꯦ꯫ ꯀꯦꯃꯤꯀꯦꯜ ꯆꯦꯟꯖꯦꯁ, ꯀꯅꯥꯒꯤ ꯀꯦꯃꯤꯀꯦꯜ ꯆꯦꯟꯖꯦꯁ ꯑꯣꯏꯗꯣꯏꯕ? ꯔꯣꯛꯇꯨꯒꯤ ꯀꯦꯃꯤꯀꯦꯜ ꯆꯦꯟꯖꯦꯁ ꯂꯥꯛꯇꯣꯏꯅꯦꯕ꯫ ꯑꯩꯈꯣꯏꯅ ꯃꯦꯇꯥꯃꯣꯔꯐꯤꯖꯝ ꯊꯣꯛꯄꯅ ꯃꯔꯝ ꯑꯣꯏꯔꯀꯥꯟꯗꯀꯣ꯫ ꯑꯗꯨꯗ ꯑꯃꯨꯛ ꯊꯔꯃꯦꯜ ꯃꯦꯇꯥꯃꯣꯔꯐꯤꯖꯝ, ꯍꯥꯏꯕꯗꯤ ꯇꯦꯝꯄꯔꯦꯆꯔꯒꯤ ꯃꯦꯇꯥꯃꯣꯔꯐꯤꯖꯝꯒꯤ ꯃꯈꯥꯗ ꯂꯥꯛꯇꯣꯏꯁꯦ ꯀꯟꯇꯦꯛ ꯃꯦꯇꯥꯃꯣꯔꯐꯤꯖꯝꯒ ꯔꯤꯖꯅꯦꯜ ꯃꯦꯇꯥꯃꯣꯔꯐꯤꯖꯝꯒꯅꯦꯕ ꯍꯧꯖꯤꯛ ꯂꯥꯛꯈ꯭ꯔꯤꯗꯣ꯫ ꯀꯟꯇꯦꯛ ꯑꯦꯟ ꯔꯤꯖꯅꯦꯜ꯫ ꯌꯥꯔꯕ? ꯀꯟꯇꯦꯛꯀꯤꯗꯨꯅ ꯉꯁꯥꯏ ꯃꯦꯒꯃꯥ ꯂꯥꯚꯥꯗꯨꯒ ꯃꯥꯒ ꯊꯦꯡꯅꯔꯨꯔꯀꯥꯟꯗ, ꯄꯨꯟꯁꯤꯜꯂꯨꯔꯀꯥꯟꯗ ꯐꯪꯉꯤꯕ ꯃꯑꯣꯡ ꯃꯇꯧ, ꯍꯥꯏꯗꯤ ꯀꯦꯃꯤꯀꯦꯜꯂꯤ ꯍꯣꯡꯈ꯭ꯔꯕꯅꯤꯀꯣ꯫ ꯑꯗꯨꯒꯨꯝꯕ ꯔꯣꯛꯇꯨꯕꯨ ꯃꯦꯇꯥꯃꯣꯔꯐꯤꯛ ꯔꯣꯛꯇ ꯀꯟꯇꯦꯛ ꯃꯦꯇꯥꯃꯣꯔꯐꯤꯖꯝ ꯀꯧꯈ꯭ꯔꯦ꯫ ꯃꯊꯪꯗꯅ ꯔꯤꯖꯅꯦꯜ ꯃꯦꯇꯥꯃꯣꯔꯐꯤꯖꯝꯗ ꯍꯧꯖꯤꯛꯅ ꯑꯩꯈꯣꯏꯅ ꯑꯩꯈꯣꯏꯒꯤ ꯁꯤꯌꯔꯤꯡ, ꯇꯦꯛꯇꯣꯅꯤꯛ ꯁꯤꯌꯔꯤꯡ, ꯑꯩꯈꯣꯏꯒꯤ ꯄ꯭ꯂꯦꯠ ꯃꯌꯥꯝꯁꯦ ꯇꯛꯈꯥꯏꯅꯔꯀꯥꯟꯗ, ꯄ꯭ꯂꯁ ꯑꯩꯈꯣꯏꯒꯤ ꯀꯩꯅꯣ, ꯀꯩꯅꯣ ꯍꯥꯏꯕ ꯉꯁꯥꯏꯒꯤꯗꯣ, ꯇꯦꯝꯄꯔꯦꯆꯔ ꯑꯣꯔ ꯄ꯭ꯔꯦꯁꯔꯁꯨ ꯌꯥꯎꯁꯜꯂꯀꯥꯟꯗ, ꯅꯠꯇ꯭ꯔꯒ ꯑꯅꯤꯃꯛ ꯌꯥꯎꯁꯜꯂꯀꯥꯟꯗ, ꯃꯌꯥꯝꯁꯦ ꯄꯨꯟꯁꯤꯜꯂꯒ ꯑꯍꯣꯡꯕ ꯄꯨꯔꯛꯄ, ꯑꯗꯨꯕꯨ ꯃꯦꯇꯥꯃꯣꯔꯐꯤꯛ ꯔꯣꯛ ꯑꯗꯨꯒꯤ ꯃꯈꯜꯒꯤꯗꯨꯕꯨ ꯔꯤꯖꯅꯦꯜ ꯃꯦꯇꯥꯃꯣꯔꯐꯤꯖꯝ ꯑꯅ ꯍꯥꯏꯈ꯭ꯔꯦꯅ ꯍꯥꯏꯈ꯭ꯔꯦꯀꯣ꯫ ꯑꯗꯨꯒꯤ ꯃꯊꯪꯗ ꯃꯈꯜ ꯃꯌꯥꯝ ꯑꯃ ꯂꯥꯛꯄ ꯌꯥꯏꯑꯕꯀꯣ꯫ ꯀꯩꯒꯨꯝꯕ ꯍꯥꯏꯔꯤꯕ ꯍꯧꯖꯤꯛꯀꯤ ꯔꯣꯛꯁꯦ, ꯑꯗꯨꯒ ꯍꯥꯏꯗꯤ ꯑꯗꯨꯗ ꯌꯥꯎꯔꯤꯕ ꯃꯤꯅꯔꯦꯜꯁ ꯑꯣꯔ ꯒ꯭ꯔꯦꯟꯁꯦ ꯈꯪꯕ꯭ꯔꯥ, ꯀꯃꯥꯏꯅ ꯃꯤꯅꯔꯦꯜꯁ ꯑꯣꯔ ꯒ꯭ꯔꯦꯟꯁꯦ ꯀꯃꯥꯏꯅ ꯑꯦꯔꯦꯟꯖ ꯇꯧꯒꯦ ꯍꯥꯏꯕ ꯃꯇꯝꯗ, ꯑꯩꯈꯣꯏꯒꯤ ꯂꯦꯌꯔꯁ ꯑꯣꯔ ꯂꯥꯏꯟꯁ, ꯂꯦꯌꯔ ꯑꯣꯏꯅ ꯂꯥꯏꯟ ꯑꯣꯏꯅ ꯁꯨꯃꯥꯏꯅ ꯑꯦꯔꯦꯟꯖ ꯇꯧꯔꯝ ꯇꯥꯔꯕ, ꯂꯦꯌꯔ ꯑꯣꯏꯅ ꯂꯥꯏꯟ ꯑꯣꯏꯅ ꯑꯦꯔꯦꯟꯖ ꯇꯧꯔꯝ ꯇꯥꯔꯕ, ꯑꯗꯨꯕꯨ ꯐꯣꯂꯤꯌꯦꯁꯟ ꯑꯣꯔ ꯂꯤꯅꯤꯌꯦꯁꯟ ꯑꯅ ꯍꯥꯏꯅꯦꯕꯀꯣ꯫ ꯂꯥꯏꯟꯁꯀꯤ ꯃꯑꯣꯡꯗꯀꯣ, ꯐꯣꯂꯤꯌꯦꯁꯟ ꯑꯣꯔ ꯂꯤꯅꯤꯌꯦꯁꯟ, ꯂꯥꯏꯟꯒꯤ ꯃꯑꯣꯡꯗ ꯂꯩꯔꯝꯗꯣꯏꯅꯦ꯫ ꯀꯅꯥꯅꯣ ꯂꯩꯔꯝꯗꯣꯏꯁꯦ? ꯔꯣꯛꯇꯨꯒꯤ ꯃꯥꯒꯤ ꯒ꯭ꯔꯦꯟꯁꯇꯣ ꯑꯣꯔ ꯃꯤꯅꯔꯦꯜꯁ ꯃꯌꯥꯝꯗꯣ ꯂꯥꯏꯟ ꯑꯣꯏꯅ ꯂꯩꯔꯝ ꯇꯥꯔꯕ, ꯑꯣꯔ ꯏꯟ ꯂꯦꯌꯔꯁꯇ ꯂꯩꯔꯝ ꯇꯥꯔꯕ, ꯑꯦꯔꯦꯟꯖ ꯏꯟ ꯂꯦꯌꯔꯁ ꯂꯩꯔꯝ ꯇꯥꯔꯕ, ꯑꯗꯨꯗꯨꯕꯨ ꯐꯣꯂꯤꯌꯦꯁꯟ ꯑꯣꯔ ꯂꯤꯅꯤꯌꯦꯁꯟ ꯑꯅ ꯍꯥꯏꯔꯦꯕꯀꯣ꯫ ꯁꯤꯅ ꯃꯊꯪꯒꯤꯅꯤꯗꯅꯀꯣ꯫ ꯃꯊꯪꯗ ꯑꯃꯨꯛ ꯀꯃꯥꯏꯅ ꯇꯧꯒꯦ ꯍꯥꯏꯕ ꯃꯇꯝꯗ, light and dark shades, ꯍꯥꯏꯗꯤ ꯈꯔ ꯃꯆꯨ ꯈꯔ ꯂꯥꯏꯠ ꯑꯣꯏꯊꯣꯛꯄ ꯑꯗꯨꯒ ꯈꯔ ꯍꯦꯟꯅ ꯃꯨꯁꯤꯟꯕ ꯁꯦꯠ, ꯁꯨꯃꯥꯏꯅ ꯈꯔ ꯂꯥꯏꯠ ꯑꯣꯏꯊꯣꯛꯄ, ꯑꯃꯨꯛ ꯍꯦꯟꯅ ꯃꯨꯁꯤꯟꯕ, ꯑꯗꯨꯃꯥꯏꯅ ꯃꯊꯪ ꯃꯊꯪ ꯑꯗꯨꯃꯥꯏꯅ ꯑꯩꯈꯣꯏꯒꯤ ꯅꯨꯡꯁꯤꯗꯩꯁꯤꯗ ꯂꯩꯔꯝꯗꯣꯏꯅꯦꯕ, ꯕꯦꯟ ꯍꯥꯏꯇꯥꯔꯦ, ꯕꯦꯟ ꯁꯦꯝꯃꯀꯥꯟꯗ, BAND ꯕꯦꯟ ꯍꯥꯏꯁꯦ꯫ ꯑꯗꯨꯁꯤꯗ ꯁꯤ ꯍꯧꯖꯤꯛꯀꯤ ꯃꯥꯒꯤ ꯂꯥꯏꯠ ꯑꯦꯟ ꯁꯨꯃꯥꯏꯅ ꯂꯩꯗꯣꯏꯅꯤꯀꯣ, ꯌꯦꯡꯁꯤꯀꯣ꯫ ꯁꯦ, ꯐꯣꯔ ꯑꯦꯛꯖꯥꯝꯄꯜ, ꯁꯨꯃꯥꯏꯅ ꯑꯍꯥꯟꯕꯗ ꯈꯔ ꯂꯥꯏꯠ ꯑꯣꯏꯕ ꯑꯃ ꯂꯩꯔꯦ ꯈꯜꯂꯁꯦ, ꯃꯊꯪꯗ ꯈꯔ ꯍꯦꯟꯅ ꯗꯥꯔꯛ ꯑꯣꯏꯕ ꯑꯃ ꯂꯩꯔꯦ ꯈꯜꯂꯁꯦ, ꯁꯨꯃꯥꯏꯅ ꯃꯊꯪꯗ ꯑꯃꯨꯛ ꯂꯥꯏꯠ ꯂꯩꯔꯝꯃꯦ ꯈꯜꯂꯁꯦ, ꯃꯊꯪꯗꯅ ꯍꯦꯟꯅ ꯑꯃꯨꯛ ꯗꯥꯔꯛ ꯂꯩꯔꯦ꯫ ꯁꯨꯃꯥꯏꯅ ꯃꯈꯜ ꯃꯈꯜ ꯁꯨꯃꯥꯏꯅꯃꯛꯇꯤ ꯀꯂꯔ ꯑꯣꯏꯗꯦ, ꯑꯩꯅ ꯍꯧꯖꯤꯛ ꯄꯤꯛꯆꯔ ꯎꯠꯂꯛꯀꯅꯤꯀꯣ꯫ ꯑꯗꯨꯃꯥꯏꯅ ꯀꯩꯒꯨꯝꯕ ꯊꯣꯛꯂꯛꯑꯕꯀꯣ, ꯑꯗꯨꯕꯨ ꯕꯦꯟꯗꯤꯡ ꯀꯧꯋꯦꯕꯀꯣ, ꯕꯦꯟꯗꯤꯡ꯫ ꯑꯗꯨ ꯌꯦꯡꯁꯦꯕ, ꯑꯗꯨꯃꯥꯏꯅ ꯁꯤꯗ ꯕꯦꯟꯗꯤꯡ ꯎꯠꯂꯕ ꯂꯥꯏꯠ ꯑꯦꯟ ꯗꯥꯔꯛ ꯁꯦꯠꯁꯇ ꯑꯗꯨꯕꯨꯅ ꯕꯦꯟꯗꯦꯠ ꯔꯣꯛꯁ ꯀꯧꯔꯅꯦꯕꯀꯣ꯫ ꯌꯥꯔꯦꯀꯣ, ꯁꯤꯐꯧꯗ꯫ ꯑꯩꯈꯣꯏꯅ ꯃꯔꯨꯑꯣꯏꯅ ꯈꯪꯉꯤꯁꯦ ꯁꯤꯒꯤ ꯃꯦꯇꯥꯃꯣꯔꯐꯤꯛ ꯔꯣꯛ ꯍꯥꯏꯁꯦ ꯃꯨꯟꯅ ꯇꯥꯁꯤꯀꯣ꯫ ꯍꯥꯟꯅꯒꯤ ꯂꯩꯔꯝꯃꯤꯕ ꯔꯣꯛꯁꯦ ꯍꯧꯖꯤꯛ ꯑꯇꯣꯞꯄ ꯃꯈꯜꯒꯤ ꯔꯣꯛ ꯑꯃ ꯑꯣꯏꯅ ꯑꯣꯟꯗꯣꯔꯕꯅꯦꯕ, ꯃꯦꯇꯥꯃꯣꯔꯐꯤꯛ ꯔꯣꯛ ꯑꯣꯏꯅ ꯑꯣꯟꯗꯣꯔꯕꯅꯦꯕꯀꯣ꯫ ꯑꯣꯔꯤꯖꯤꯅꯦꯜꯁꯤ ꯑꯅꯧꯕ ꯑꯃ ꯁꯨꯡꯈ꯭ꯔꯗꯧꯅꯦꯕ, ꯈꯪꯕ꯭ꯔꯥ? ꯁꯤꯗ ꯀꯦꯃꯤꯀꯦꯜꯂꯤ ꯑꯗꯨꯝ ꯃꯥꯟꯅꯔꯛꯄ ꯌꯥꯏ, ꯃꯥꯟꯅꯔꯛꯇꯕ ꯌꯥꯏ, ꯑꯗꯨꯒꯤ ꯃꯇꯨꯡ ꯏꯟꯅ ꯂꯥꯛꯈ꯭ꯔꯦꯕ꯫ ꯁꯤꯗ ꯁꯦꯝꯃꯤꯕꯁꯦ ꯃꯥꯒꯤ ꯁꯦꯝꯃꯤꯕ ꯃꯑꯣꯡ ꯃꯇꯧꯗꯨꯒꯤ ꯃꯇꯨꯡ ꯏꯟꯅ ꯕꯦꯟꯗꯤꯡ ꯂꯩꯕ ꯈꯣꯠꯄ, ꯂꯥꯏꯅꯦꯁ ꯂꯩꯕ ꯈꯣꯠꯄꯒꯤ ꯃꯇꯨꯡ ꯏꯟꯅ ꯁꯨꯝ ꯈꯥꯏꯗꯣꯛꯈ꯭ꯔꯦꯗꯅ꯫ ꯑꯗꯨꯒ ꯃꯈꯥꯁꯤꯅ ꯍꯥꯏꯁꯦ ꯑꯃꯨꯛ ꯌꯦꯡꯁꯤꯀꯣ꯫ Types of metamorphic rocks depend upon original rocks. Original rock, ꯍꯥꯟꯅ ꯁꯦꯝꯃꯤꯕ ꯑꯣꯔꯤꯖꯤꯅꯦꯜ ꯔꯣꯛꯇꯨꯒꯤ ꯃꯇꯨꯡ ꯏꯟꯅ ꯑꯅꯧ ꯑꯅꯧꯕ ꯁꯦꯝꯃꯛꯇꯣꯏꯅꯦꯕ꯫ ꯑꯗ ꯂꯤꯁ ꯑꯃ ꯄꯤꯊꯣꯔꯛꯀꯦꯕ꯫ ꯁꯤꯁꯤꯅ ꯀꯔꯝꯕ ꯔꯣꯛ ꯑꯣꯏꯔꯗꯤ ꯁꯣꯝ ꯅꯥꯀꯟꯗ ꯀꯔꯝꯕ ꯔꯣꯛ ꯁꯦꯝꯅꯤ ꯍꯥꯏꯕꯗꯨꯒꯤ ꯇꯣꯉꯥꯟꯅ ꯂꯤꯁ ꯑꯃ ꯂꯩꯌꯦꯕꯀꯣ꯫ ꯑꯗꯨꯁꯨ ꯃꯊꯪ ꯁ꯭ꯂꯥꯏꯗꯇ ꯍꯥꯞꯄꯛꯀꯦꯕꯀꯣ꯫ ꯑꯗꯨꯃꯥꯏꯅ ꯑꯣꯔꯤꯖꯤꯅꯦꯜ ꯔꯣꯛꯇꯒꯤ ꯁꯦꯝꯃꯛꯑꯦ ꯍꯥꯏꯔꯦ꯫ that were subjected to metamorphism. Metamorphism ꯊꯣꯛꯅꯕꯒꯤꯗꯃꯛꯇ, ꯍꯥꯏꯗꯤ ꯍꯧꯖꯤꯛꯀꯤ ꯍꯥꯏꯔꯤꯕ ꯑꯣꯔꯤꯖꯤꯅꯦꯜ ꯔꯣꯛꯇꯨꯗ ꯃꯦꯇꯥꯃꯣꯔꯐꯤꯖꯝ ꯊꯣꯛꯑꯀꯥꯟꯗ ꯃꯦꯇꯥꯃꯣꯔꯐꯤꯛ ꯔꯣꯛ ꯑꯅꯧꯕ ꯑꯃ ꯁꯦꯝꯃꯛꯇꯣꯏꯅꯤꯗꯅꯀꯣ꯫ ꯑꯗ ꯃꯈꯜ ꯑꯅꯤ ꯊꯣꯛꯅ ꯈꯥꯏꯗꯣꯛꯈ꯭ꯔꯦꯕ ꯃꯥꯅ, ꯐꯣꯂꯤꯌꯦꯇꯦꯠ ꯑꯦꯟ ꯅꯣꯟ ꯐꯣꯂꯤꯌꯦꯇꯦꯠ ꯑꯅꯀꯣ꯫ ꯑꯗꯩ ꯃꯈꯥꯗ ꯁꯤꯗ ꯄꯜꯂꯤ ꯃꯌꯥꯝꯁꯦ, gneissoid, granite, syenite, slate, schist, marble, quartzite, ꯁꯤ ꯃꯌꯥꯝꯁꯦ ꯃꯦꯇꯥꯃꯣꯔꯐꯤꯛ ꯔꯣꯛꯀꯤ ꯑꯦꯛꯖꯥꯝꯄꯜ ꯈꯔꯅꯦꯕꯀꯣ꯫ ꯑꯗꯨꯒ ꯃꯊꯪ ꯁ꯭ꯂꯥꯏꯗꯁꯦ ꯉꯥꯏꯍꯥꯛ ꯉꯥꯏꯃꯤꯟꯅꯁꯤꯀꯣ꯫ ꯁꯤꯗ ꯂꯩꯔꯦ꯫ ꯌꯦꯡꯉꯣ, ꯍꯧꯖꯤꯛꯀꯤ ꯍꯥꯟꯅꯒꯤ ꯑꯣꯔꯤꯖꯤꯅꯦꯜ ꯔꯣꯛꯇ ꯃꯥꯏꯀꯥꯅ ꯂꯩꯔꯝꯕꯁꯦ ꯃꯦꯇꯥꯃꯣꯔꯐꯤꯖꯝ ꯊꯣꯛꯑꯕ ꯃꯇꯨꯡꯗ ꯀꯔꯤ ꯑꯣꯟꯊꯣꯛꯈ꯭ꯔꯦ? ꯁꯤꯁ ꯑꯣꯟꯊꯣꯛꯈ꯭ꯔꯦꯕ꯫ ꯌꯥꯕ꯭ꯔꯥ ꯁꯦ? ꯑꯗꯒꯤ ꯒ꯭ꯔꯦꯅꯥꯏꯠꯁꯦ ꯅꯦꯁ ꯑꯣꯟꯊꯣꯛꯈ꯭ꯔꯦꯕ꯫ ꯕꯤꯇꯨꯃꯤꯅꯁ ꯀꯣꯜꯁꯦ ꯑꯦꯟꯊ꯭ꯔꯥꯁꯥꯏꯠ ꯀꯣꯜ ꯑꯣꯟꯊꯣꯛꯈ꯭ꯔꯦꯕ꯫ ꯒꯦꯕ꯭ꯔꯣꯁꯦ ꯁꯔꯄꯦꯟꯇꯥꯏꯟ ꯑꯣꯟꯊꯣꯛꯈ꯭ꯔꯦꯕ꯫ ꯌꯥꯕ꯭ꯔꯥ ꯁꯨꯃꯥꯏꯅ? ꯑꯣꯀꯦ, ꯁꯤꯗ ꯑꯩꯅ ꯑꯃꯨꯛ ꯄꯟꯖꯅꯤꯡꯕ ꯑꯃ ꯂꯩꯔꯦ, ꯉꯥꯏꯍꯥꯛ ꯉꯥꯏꯃꯤꯟꯅꯁꯤꯀꯣ꯫ ꯏꯔꯛꯈꯤꯒꯦꯕ꯫ ꯑꯩꯈꯣꯏꯅ ꯉꯁꯥꯏ ꯃꯔꯛꯇꯣ ꯍꯥꯏꯐꯦꯠ ꯉꯁꯥꯏꯒꯤꯗꯣ ꯑꯃꯨꯛ ꯍꯜꯂꯝꯒꯦꯀꯣ꯫ ꯁꯦꯗꯤꯃꯦꯟꯇꯔꯤꯁꯦ ꯀꯅꯥ ꯀꯅꯥꯗꯩ ꯁꯦꯝꯕ ꯌꯥꯏ ꯍꯥꯏꯕ? ꯏꯒꯅꯤꯌꯁꯇꯒꯤ ꯁꯦꯗꯤꯃꯦꯟꯇꯔꯤ ꯁꯦꯝꯕ ꯌꯥꯏ, ꯃꯦꯇꯥꯃꯣꯔꯐꯤꯛꯇꯁꯨ ꯁꯦꯗꯤꯃꯦꯟꯇꯔꯤ ꯁꯦꯝꯕ ꯌꯥꯏ ꯍꯥꯏꯒꯤꯀꯣ꯫ ꯏꯚꯟ ꯁꯦꯗꯤꯃꯦꯟꯇꯔꯤ ꯃꯁꯥꯗꯒꯤꯁꯨ ꯑꯃꯨꯛꯀ ꯁꯦꯝꯖꯕ ꯌꯥꯏꯑꯕ꯫ ꯀꯃꯥꯏꯅ? ꯀꯥꯏꯊꯔꯀꯥꯟꯗ ꯍꯥꯏꯕꯅꯦꯕ꯫ ꯑꯗꯨ ꯇꯥꯔꯒꯗꯤ ꯃꯦꯇꯥꯃꯣꯔꯐꯤꯛ ꯔꯣꯛꯁꯤꯗꯤ ꯀꯅꯥ ꯀꯅꯥꯗꯩ ꯁꯦꯝꯕ ꯌꯥꯒꯦꯕ? ꯑꯗꯨꯅꯦꯕ ꯑꯩꯅ ꯍꯧꯖꯤꯛ ꯂꯥꯛꯅꯤꯡꯉꯤꯁꯦ꯫ ꯃꯦꯇꯥꯃꯣꯔꯐꯤꯛ ꯔꯣꯛꯁꯦ ꯀꯅꯥ ꯀꯅꯥꯗꯩ ꯁꯦꯝꯕ ꯌꯥꯏ? ꯏꯒꯅꯤꯌꯁ ꯔꯣꯛꯇꯒꯤꯁꯨ ꯃꯦꯇꯥꯃꯣꯔꯐꯤꯛ ꯔꯣꯛ ꯁꯦꯝꯕ ꯌꯥꯏꯕ꯫ ꯁꯦꯗꯤꯃꯦꯟꯇꯔꯤ ꯔꯣꯛꯇꯒꯤꯁꯨ ꯃꯦꯇꯥꯃꯣꯔꯐꯤꯛ ꯔꯣꯛ ꯁꯦꯝꯕ ꯌꯥꯏꯕ꯫ ꯍꯥꯟꯅ ꯂꯩꯔꯝꯃꯤꯕ ꯏꯒꯅꯤꯌꯁ ꯔꯣꯛ ꯃꯈꯜꯗꯨꯅꯦ, ꯍꯥꯟꯅ ꯂꯩꯔꯝꯃꯤꯕ ꯁꯦꯗꯤꯃꯦꯟꯇꯔꯤ ꯔꯣꯛ ꯃꯈꯜꯗꯨꯅꯦ꯫ ꯑꯗꯨꯅ ꯃꯦꯇꯥꯃꯣꯔꯐꯤꯖꯝ ꯊꯣꯛꯑꯀꯥꯟꯗ ꯃꯦꯇꯥꯃꯣꯔꯐꯤꯛ ꯔꯣꯛ ꯑꯅꯧ ꯑꯅꯧꯕ ꯁꯦꯝꯗꯣꯏꯅꯦꯕ꯫ ꯌꯥꯏꯀꯣ ꯁꯦ? ꯍꯧꯖꯤꯛ ꯑꯩꯅ ꯁꯦꯗꯤꯃꯦꯟꯇꯔꯤꯒꯤꯁꯨ ꯍꯥꯏꯈ꯭ꯔꯦ, ꯃꯦꯇꯥꯃꯣꯔꯐꯤꯛꯀꯤꯁꯨ ꯍꯥꯏꯈ꯭ꯔꯦ, ꯀꯃꯥꯏ, ꯀꯅꯥ ꯀꯅꯥꯅ ꯁꯦꯝꯕ ꯌꯥꯒꯦꯁꯦ꯫ ꯁꯤꯒꯤ ꯀꯟꯀ꯭ꯂꯨꯖꯟ ꯄꯨꯊꯣꯛꯄꯁꯤꯅꯤꯀꯣ, ꯃꯌꯥꯝꯁꯦ ꯉꯁꯥꯏꯗꯒꯤ ꯇꯝꯃꯛꯑꯕ ꯃꯇꯨꯡꯗ ꯁꯤꯒꯤ ꯀꯟꯀ꯭ꯂꯨꯖꯟꯁꯦ ꯑꯩꯅ ꯍꯥꯏꯕ ꯉꯝꯃꯛꯏꯁꯦ ꯉꯁꯥꯏ ꯑꯦꯛꯁꯄ꯭ꯂꯦꯟ ꯇꯧꯈꯤꯕꯒꯤ ꯃꯇꯨꯡ ꯏꯟꯅꯅꯤꯀꯣ꯫ ꯑꯗꯨꯒ ꯑꯗꯨꯅꯅꯦꯕ ꯁꯤꯗꯩꯁꯤꯗ ꯑꯩꯈꯣꯏꯅ ꯑꯣꯔꯤꯖꯤꯅꯦꯜ ꯏꯒꯅꯤꯌꯁ ꯔꯣꯛ ꯍꯥꯏꯔꯒ, ꯑꯗꯨ ꯁꯤꯅ ꯁꯦꯗꯤꯃꯦꯟꯇꯔꯤ ꯔꯣꯛ ꯍꯥꯏꯔꯒ, ꯏꯒꯅꯤꯌꯁ ꯔꯣꯛ ꯃꯈꯜꯁꯦ ꯃꯦꯇꯥꯃꯣꯔꯐꯤꯖꯝ ꯊꯣꯛꯑꯒ ꯁꯣꯝ ꯅꯥꯀꯟꯒꯤ ꯃꯦꯇꯥꯃꯣꯔꯐꯤꯛ ꯔꯣꯛꯁꯦ ꯑꯣꯟꯈꯤꯕꯗꯨꯅꯦꯕ꯫ ꯁꯤꯅ ꯁꯦꯗꯤꯃꯦꯟꯇꯔꯤ ꯔꯣꯛ ꯑꯣꯔꯤꯖꯤꯅꯦꯜꯁꯦ ꯁꯣꯝ ꯅꯥꯀꯟꯗ ꯃꯦꯇꯥꯃꯣꯔꯐꯤꯛ ꯔꯣꯛ ꯑꯣꯟꯈꯤꯕꯗꯨꯅꯦꯕ ꯁꯤꯗ ꯑꯦꯛꯖꯥꯝꯄꯜ ꯄꯤꯔꯤꯁꯦꯀꯣ꯫ ꯑꯗꯨꯒ ꯃꯔꯛꯁꯤꯗꯀꯣ, ꯏꯒꯅꯤꯌꯁ ꯔꯣꯛꯇꯨꯗꯤ ꯉꯁꯥꯏꯒꯤ ꯂꯚꯥ ꯅꯠꯇ꯭ꯔꯒꯅ ꯑꯩꯈꯣꯏꯒꯤ ꯃꯦꯒꯃꯥꯗꯨꯅ ꯇꯞꯅ ꯇꯞꯅ ꯑꯩꯈꯣꯏꯒꯤ ꯏꯪꯊꯔꯛꯑꯀꯥꯟꯗ ꯁꯣꯂꯤꯗꯤꯐꯥꯏ ꯇꯧꯔꯒ ꯁꯦꯝꯕꯗꯨꯗꯤ ꯏꯒꯅꯤꯌꯁ ꯔꯣꯛ ꯍꯥꯏꯈ꯭ꯔꯦ, ꯄ꯭ꯔꯥꯏꯃꯔꯤ ꯔꯣꯛꯅꯦꯅ ꯍꯥꯏꯈ꯭ꯔꯦꯀꯣ꯫ ꯑꯗ ꯑꯍꯨꯝꯁꯤꯒꯤ ꯈꯦꯠꯅꯕꯁꯦ ꯐꯖꯅ ꯈꯪꯕꯤꯔꯦꯅ ꯊꯥꯖꯩꯀꯣ꯫ ꯑꯗꯩ ꯃꯊꯪꯒꯤ ꯑꯦꯛꯖꯥꯝꯄꯜꯁꯤ ꯌꯦꯡꯁꯦꯕ꯫ ꯃꯥꯅ ꯍꯥꯏꯁꯦ ꯁꯦꯗꯤꯃꯦꯟꯇꯔꯤ ꯔꯣꯛꯇ ꯂꯥꯏꯝꯁ꯭ꯇꯣꯟꯁꯦ ꯃꯥꯔꯕꯜ ꯑꯣꯜꯂꯦ ꯍꯥꯏꯔꯦ, ꯁꯦꯟꯁ꯭ꯇꯣꯟꯁꯦ ꯀ꯭ꯋꯥꯔꯖꯥꯏꯠ ꯑꯣꯜꯂꯦ, ꯁꯦꯜꯁꯦ ꯁ꯭ꯂꯦꯠ ꯑꯣꯜꯂꯦ, ꯀꯣꯜ ꯗꯥꯏꯃꯟ, ꯁꯤꯁꯦ ꯑꯗꯨꯛꯀꯤ ꯃꯇꯤꯛ ꯑꯦꯛꯖꯥꯝꯗ ꯍꯪꯒꯜꯂꯦ, ꯑꯩꯈꯣꯏꯅ ꯆꯤꯟꯐꯥ ꯄꯨꯕꯤꯗꯣꯏꯅꯦꯕꯀꯣ꯫ ꯑꯗꯨꯅꯅꯦꯕ ꯑꯩꯅ ꯄꯥꯊꯣꯛꯆꯔꯝꯃꯤꯁꯦꯀꯣ꯫ ꯃꯊꯪ ꯁ꯭ꯂꯥꯏꯗꯇ ꯂꯥꯛꯀꯦ꯫ ꯇꯣ, ꯉꯁꯥꯏ ꯑꯩꯈꯣꯏꯅ ꯐꯣꯂꯤꯌꯦꯇꯦꯠ ꯑꯦꯟ ꯅꯣꯟ ꯐꯣꯂꯤꯌꯦꯇꯦꯠ ꯑꯅ ꯍꯥꯏꯈꯤꯕ ꯃꯇꯝꯗ ꯁꯤꯗ ꯕꯦꯟ ꯎꯏꯁꯤꯕ꯭ꯔꯥ? ꯁꯤꯗ ꯉꯧꯔꯨꯅꯕ ꯑꯃꯒ ꯑꯃꯨꯕ ꯑꯃꯒ ꯁꯨꯃꯥꯏꯅ ꯕꯦꯟꯗꯤꯡ, ꯁꯤ ꯕꯦꯟ ꯂꯥꯛꯄꯁꯦ ꯐꯣꯂꯤꯌꯦꯇꯦꯠꯇ, ꯅꯣꯟ ꯐꯣꯂꯤꯌꯦꯇꯦꯠꯇꯅ ꯁꯤꯗꯗꯤ ꯉꯁꯥꯏꯒꯤ ꯁꯨꯃꯥꯏꯅ ꯁꯥꯡ ꯁꯥꯡ ꯆꯠꯄꯗꯣ ꯂꯩꯕ꯭ꯔꯥꯅꯦ? ꯂꯩꯇꯦꯀꯣ꯫ ꯁꯤꯃ ꯂꯩꯔꯦ꯫ ꯑꯗꯨꯗꯤ ꯔꯣꯛ ꯁꯥꯏꯀꯜꯗ ꯂꯥꯛꯀꯦꯀꯣ꯫ ꯑꯣꯀꯦ, ꯍꯧꯖꯤꯛ ꯔꯣꯛ ꯁꯥꯏꯀꯜꯗ ꯌꯦꯡꯉꯁꯦꯕꯀꯣ꯫ ꯔꯣꯛ ꯁꯥꯏꯀꯜꯁꯦ ꯑꯩꯅ ꯄꯤꯛꯃꯟꯈ꯭ꯔꯦꯅ ꯖꯨꯝ ꯇꯧꯔ ꯊꯝꯃꯕꯅꯦꯀꯣ꯫ ꯑꯩꯈꯣꯏꯅ ꯈꯪꯈ꯭ꯔꯦ, ꯏꯒꯅꯤꯌꯁ ꯔꯣꯛꯁꯤ ꯄ꯭ꯔꯥꯏꯃꯔꯤ ꯔꯣꯛꯅꯦ ꯍꯥꯏꯕ ꯈꯪꯉꯦ꯫ ꯃꯈꯥ ꯂꯩꯍꯧꯔꯤꯁꯦ ꯃꯦꯇꯥꯃꯣꯔꯐꯤꯛ ꯑꯃꯒ ꯁꯦꯗꯤꯃꯦꯟꯇꯔꯤ ꯔꯣꯛꯀ ꯂꯩꯔꯦꯀꯣ꯫ ꯁꯤꯗꯩꯁꯤꯗ ꯁꯤ ꯑꯍꯨꯝꯁꯦ ꯂꯩꯔꯦꯅ ꯈꯪꯉꯦ꯫ ꯑꯗꯨ ꯁꯤ ꯃꯔꯛꯇ ꯀꯃꯥꯏꯅ ꯁꯥꯏꯀꯜ ꯇꯧꯒꯦꯁꯦ ꯍꯧꯖꯤꯛ ꯍꯥꯏꯖꯔꯛꯑꯒꯦ꯫ ꯑꯍꯥꯟꯕꯗ ꯏꯒꯅꯤꯌꯁ ꯔꯣꯛꯁꯤꯗ ꯌꯦꯡꯁꯦꯕ꯫ ꯏꯒꯅꯤꯌꯁ ꯔꯣꯛꯁꯦ ꯑꯩꯈꯣꯏꯅ ꯇꯞ ꯇꯞꯅ ꯋꯦꯗꯔꯤꯡ ꯑꯦꯟ ꯏꯔꯣꯖꯟ ꯍꯥꯏꯗꯅ ꯀꯥꯏꯊꯔꯒ ꯇꯞ ꯇꯞꯅ ꯆꯦꯟꯊꯔꯒ ꯁꯦꯗꯤꯃꯦꯟ ꯍꯥꯏꯕꯗꯤ ꯇꯞ ꯇꯞꯅ ꯐꯝꯊꯔꯛꯑꯀꯥꯟꯗ ꯁꯦꯗꯤꯃꯦꯟ ꯑꯣꯜꯂꯒ ꯐꯝꯊꯔꯛꯏꯕꯁꯤꯡꯗꯨ ꯀꯟꯁꯤꯟꯈ꯭ꯔꯀꯥꯟꯗ, ꯂꯣꯟꯁꯤꯟꯅꯔꯒ ꯀꯟꯁꯤꯟꯈ꯭ꯔꯀꯥꯟꯗ ꯑꯗꯨꯕꯨ ꯀꯩ ꯀꯧꯏ? ꯂꯤꯇꯤꯐꯤꯀꯦꯁꯟ ꯀꯧꯈꯤꯗ꯭ꯔꯥ? ꯃꯃꯥꯡ ꯍꯧꯕꯗ ꯍꯥꯏꯖꯈꯤꯕꯗꯣ꯫ ꯑꯗꯨꯒ ꯁꯦꯗꯤꯃꯦꯟꯇꯔꯤ ꯔꯣꯛ ꯑꯣꯏꯔꯦꯕ꯫ ꯍꯥꯏꯕꯗꯤ ꯏꯒꯅꯤꯌꯁ ꯔꯣꯛꯁꯦ ꯁꯦꯗꯤꯃꯦꯟꯇꯔꯤ ꯔꯣꯛ ꯁꯦꯝꯈ꯭ꯔꯦꯕ ꯍꯧꯖꯤꯛ ꯀꯥꯏꯊꯔꯒ꯫ ꯏꯔꯣꯖꯟ ꯍꯥꯏꯔꯗꯤ ꯉꯁꯥꯏꯒꯤ ꯅꯨꯡꯁꯤꯠꯅ ꯆꯦꯜꯂꯒ ꯄꯨꯔꯛꯄꯅꯤ ꯈꯪꯗꯦ, ꯒ꯭ꯂꯦꯁꯤꯌꯔꯁꯅ ꯆꯦꯜꯂꯒ ꯄꯨꯊꯔꯛꯄꯅꯤ ꯈꯪꯗꯦ, ꯑꯗꯒꯤ ꯏꯁꯤꯡ ꯇꯨꯔꯦꯜ ꯑꯆꯦꯟꯕꯅ ꯆꯦꯜꯂꯒ ꯄꯨꯊꯔꯛꯄꯅꯤ ꯈꯪꯗꯦ, ꯑꯗꯨꯃꯥꯏꯅ ꯏꯔꯣꯖꯟ ꯇꯧꯔꯀꯥꯟꯗ ꯐꯝꯊꯔꯒ ꯂꯤꯇꯤꯐꯤꯀꯦꯁꯟ ꯊꯣꯛꯑꯒ ꯁꯦꯗꯤꯃꯦꯟꯇꯔꯤ ꯔꯣꯛ ꯁꯦꯝꯕ ꯌꯥꯔꯦ꯫ ꯁꯤꯃ ꯂꯩꯔꯦꯀꯣ꯫ ꯁꯤꯃ ꯑꯍꯥꯟꯕ ꯏꯒꯅꯤꯌꯁ ꯔꯣꯛꯇꯒꯤ꯫ ꯉꯁꯥꯏ ꯑꯩꯈꯣꯏꯅꯁꯨ ꯈꯪꯈ꯭ꯔꯦ ꯃꯗꯨꯗꯤ ꯏꯒꯅꯤꯌꯁ ꯔꯣꯛꯇꯒꯤ ꯃꯦꯇꯥꯃꯣꯔꯐꯤꯛ ꯔꯣꯛ ꯑꯣꯟꯕꯁꯨ ꯌꯥꯏꯌꯦꯅ꯫ ꯑꯩꯈꯣꯏꯒꯤ ꯏꯒꯅꯤꯌꯁ ꯔꯣꯛꯁꯤꯅ ꯄ꯭ꯔꯦꯁꯔ, ꯇꯦꯝꯄꯔꯦꯆꯔ, ꯚꯣꯂ꯭ꯌꯨꯝ ꯃꯌꯥꯝ ꯑꯃ, ꯁꯤ ꯃꯌꯥꯝꯁꯦ, ꯑꯗꯒꯤ ꯇꯦꯛꯇꯣꯅꯤꯛ ꯃꯨꯚꯃꯦꯟꯅꯆꯤꯡꯕ ꯃꯌꯥꯝ ꯑꯃ ꯍꯥꯏꯈ꯭ꯔꯦ꯫ ꯑꯗꯨꯒꯨꯝꯕ ꯀꯟꯗꯤꯁꯟ ꯃꯌꯥꯝ ꯑꯃꯗꯒꯤ ꯏꯒꯅꯤꯌꯁ ꯔꯣꯛꯇꯒꯤ ꯃꯦꯇꯥꯃꯣꯔꯐꯤꯛ ꯔꯣꯛ ꯑꯃ ꯁꯦꯝꯕ ꯌꯥꯔꯦꯅ ꯑꯩꯈꯣꯏꯅ ꯇꯝꯃꯤꯟꯅꯔꯦꯕ ꯍꯧꯖꯤꯛ꯫ ꯌꯥꯏꯀꯣ? ꯁꯤꯐꯥꯎꯕ ꯌꯥꯏꯀꯣ? ꯂꯩꯔꯦ꯫ ꯑꯗꯨꯒ ꯁꯤꯗ ꯑꯦꯔꯣ ꯑꯃ ꯍꯥꯏꯁꯦ, ꯏꯒꯅꯤꯌꯁ ꯔꯣꯛ ꯃꯁꯥꯃꯛꯁꯦ ꯀꯣꯟꯅ ꯃꯦꯜꯇꯤꯡ ꯇꯧꯔꯀꯥꯟꯗ ꯃꯦꯒꯃꯥ ꯁꯦꯝꯃꯒ ꯑꯃꯨꯛꯀꯁꯨ ꯏꯒꯅꯤꯌꯁ ꯔꯣꯛ ꯑꯣꯏꯅ ꯊꯣꯛꯂꯛꯇꯣꯏꯅꯦ꯫ ꯁꯤꯒꯤ ꯃꯇꯥꯡꯁꯦ ꯑꯩ ꯍꯣꯔꯦꯟ ꯂꯣꯏꯔꯛꯄꯗ ꯍꯥꯏꯒꯦ, ꯀꯃꯥꯏꯅ ꯑꯃꯨꯛ ꯊꯣꯛꯂꯛꯇꯣꯏꯅꯣꯗꯣ ꯑꯗꯨꯗ ꯑꯃꯨꯛ ꯂꯥꯛꯁꯤꯟꯒꯦꯀꯣ꯫ ꯁꯤ ꯂꯥꯛꯇ꯭ꯔꯤꯉꯩ ꯃꯃꯥꯡꯗ ꯃꯈꯥꯁꯦ ꯏꯒꯅꯤꯌꯁ ꯔꯣꯛꯇꯒꯤ ꯀꯩꯀꯩ ꯁꯦꯝꯕ ꯌꯥꯒꯦꯁꯦ ꯍꯧꯖꯤꯛ ꯈꯪꯃꯤꯟꯅꯈ꯭ꯔꯦꯀꯣ꯫ ꯏꯒꯅꯤꯌꯁ ꯔꯣꯛꯇꯒꯤ ꯁꯦꯗꯤꯃꯦꯟꯇꯔꯤ ꯔꯣꯛ ꯁꯦꯝꯕ ꯌꯥꯔꯦ꯫ ꯏꯒꯅꯤꯌꯁ ꯔꯣꯛꯇꯒꯤ ꯃꯦꯇꯥꯃꯣꯔꯐꯤꯛ ꯔꯣꯛ ꯁꯦꯝꯕ ꯌꯥꯔꯦ꯫ ꯁꯤꯃ ꯈꯪꯈ꯭ꯔꯦ꯫ ꯐꯔꯦ, ꯁꯦꯗꯤꯃꯦꯟꯇꯔꯤ ꯔꯣꯛꯇꯒꯤ ꯃꯦꯇꯥꯃꯣꯔꯐꯤꯛ ꯔꯣꯛ ꯀꯃꯥꯏꯅ ꯂꯥꯛꯏ ꯌꯦꯡꯁꯦꯕ꯫ ꯁꯦꯗꯤꯃꯦꯟꯇꯔꯤ ꯔꯣꯛ ꯁꯦꯝꯃꯒ ꯂꯩꯔꯕ ꯄꯣꯠꯇꯨ ꯆꯞ ꯃꯥꯟꯅꯅ ꯃꯦꯇꯥꯃꯣꯔꯐꯤꯖꯝ ꯊꯣꯛꯑꯒ ꯃꯈꯜ ꯃꯌꯥꯝ ꯑꯃ ꯍꯥꯏꯈ꯭ꯔꯦꯗꯅ ꯉꯥꯏꯍꯥꯛꯀꯤ ꯃꯃꯥꯡꯗ, ꯃꯦꯇꯥꯃꯣꯔꯐꯤꯛ ꯔꯣꯛ ꯁꯦꯝꯕ ꯌꯥꯔꯦꯕ꯫ ꯅꯠꯇ꯭ꯔꯦ ꯍꯥꯏꯔꯒꯁꯨ ꯁꯦꯗꯤꯃꯦꯟꯇꯔꯤ ꯔꯣꯛꯁꯦ ꯗꯥꯏꯔꯦꯛ ꯃꯦꯜꯇꯤꯡ ꯇꯧꯔꯀꯥꯟꯗ ꯃꯦꯒꯃꯥ ꯁꯦꯝꯕ ꯌꯥꯏ꯫ ꯁꯤꯅꯦꯕ ꯅꯣꯏꯅ ꯍꯧꯖꯤꯛ ꯉꯥꯎꯔꯝꯗꯣꯏꯁꯦ, ꯀꯃꯥꯏꯅ ꯃꯦꯜꯇꯤꯡ ꯇꯧꯗꯣꯏꯅꯣꯅ꯫ ꯉꯁꯥꯏ ꯑꯩꯅ ꯄ꯭ꯂꯦꯠ ꯑꯃ ꯁꯕꯗꯛꯁꯟ ꯊꯣꯛꯑꯀꯥꯟꯗ ꯄ꯭ꯂꯦꯠ ꯑꯃꯒꯤ ꯃꯅꯨꯡꯗ ꯆꯪꯁꯤꯟꯈꯤ ꯍꯥꯏꯗ꯭ꯔꯥ? ꯆꯪꯁꯤꯜꯂꯤꯕ ꯄ꯭ꯂꯦꯠꯁꯦ ꯃꯅꯨꯡ ꯌꯧꯕ ꯃꯇꯝꯗ ꯌꯥꯝꯅ ꯇꯦꯝꯄꯔꯦꯆꯔ ꯋꯥꯡꯕꯅꯤꯅ ꯃꯄꯪꯁꯦ ꯃꯍꯤ ꯑꯣꯜꯂꯦ, ꯍꯥꯏꯕꯗꯤ ꯑꯃꯨꯛ ꯍꯟꯅ ꯃꯦꯒꯃꯥ ꯁꯧꯗꯣꯛꯑꯦ ꯍꯥꯏꯔꯦ, ꯍꯥꯏꯈꯤꯗ꯭ꯔꯥ? ꯑꯗꯨꯗꯤ ꯁꯤꯗ ꯁꯧꯗꯣꯛꯈ꯭ꯔꯤꯕ ꯃꯦꯒꯃꯥꯁꯦ, ꯁꯤꯒꯤ ꯔꯣꯛꯁꯦ, ꯔꯣꯛ ꯃꯑꯣꯡꯁꯦ, ꯑꯦꯅꯤ ꯔꯣꯛ ꯃꯑꯣꯡ ꯑꯣꯏꯕ ꯌꯥꯏꯀꯣ꯫ ꯏꯒꯅꯤꯌꯁ ꯑꯣꯏꯒꯦꯔꯥ, ꯁꯦꯗꯤꯃꯦꯟꯇꯔꯤ ꯑꯣꯏꯒꯦꯔꯥ, ꯃꯦꯇꯥꯃꯣꯔꯐꯤꯛ ꯑꯣꯏꯒꯦꯔꯥ, ꯑꯦꯅꯤ ꯑꯣꯏꯅꯤꯡꯕ ꯌꯥꯏ꯫ ꯁꯤꯁꯤꯅ ꯑꯃꯨꯛ ꯍꯟꯅ ꯀꯩꯗꯧꯔꯦ? ꯃꯅꯨꯡꯗ ꯆꯪꯁꯤꯟꯈ꯭ꯔꯀꯥꯟꯗ ꯃꯥꯁꯦ ꯃꯍꯤ ꯑꯣꯟꯊꯣꯛꯑꯦꯗꯅ, ꯑꯗꯨꯅꯦꯕ ꯁꯤꯗ ꯃꯦꯜꯇꯤꯡ ꯑꯅ ꯍꯥꯏꯁꯦ꯫ ꯌꯥꯕ꯭ꯔꯥ? ꯁꯤꯗꯅꯦꯕ, ꯑꯗꯨꯅꯦꯕ ꯁꯤꯗ ꯃꯦꯜꯇꯤꯡ ꯍꯥꯏꯁꯦ꯫ ꯁꯦꯗꯤꯃꯦꯟꯇꯔꯤ ꯔꯣꯛꯁꯦ ꯃꯦꯜꯇꯤꯡ ꯇꯧꯔꯦ꯫ ꯀꯃꯥꯏꯅ ꯇꯧꯔꯤꯅꯣ? ꯁꯤ ꯆꯪꯁꯤꯜꯂꯒ ꯇꯧꯈꯤꯕꯗꯨꯅꯤꯀꯣ꯫ ꯁꯤ ꯄ꯭ꯔꯤꯊꯤꯕꯤꯒꯤ ꯃꯁꯥꯒꯤ ꯇꯧꯖꯔꯒ ꯂꯩꯖꯔꯝꯃꯕꯅꯤꯀꯣ꯫ ꯆꯞ ꯃꯥꯟꯅꯅ ꯏꯒꯅꯤꯌꯁꯇꯨꯁꯨ ꯃꯦꯜꯇꯤꯡ ꯇꯧꯋꯤ ꯍꯥꯏ, ꯆꯞ ꯃꯥꯟꯅꯅ ꯁꯨꯃꯥꯏꯅ ꯃꯅꯨꯡ ꯆꯪꯁꯤꯟꯈ꯭ꯔꯀꯥꯟꯗ ꯃꯦꯜꯇꯤꯡ ꯇꯧꯔꯒ ꯍꯣꯔꯦꯟ ꯋꯥꯏ ꯁꯤꯒꯤ ꯃꯍꯤꯁꯦ ꯑꯃꯨꯛ ꯃꯐꯝ ꯑꯃꯗ ꯑꯃꯨꯛ ꯊꯥꯒꯠꯂꯛꯇꯣꯏꯅꯤꯀꯣ꯫ ꯑꯩꯈꯣꯏꯒꯤ ꯉꯁꯥꯏꯒꯤ ꯚꯣꯜꯀꯦꯅꯤꯛ ꯏꯔꯞꯁꯟ ꯊꯣꯛꯄ ꯑꯗꯨꯃꯥꯏꯅ ꯃꯦꯒꯃꯥ, ꯂꯥꯚꯥ ꯊꯣꯛꯂꯛꯄꯗꯣꯀꯣ, ꯃꯦꯒꯃꯥꯗꯒꯤ ꯃꯄꯥꯟ ꯊꯣꯛꯑꯒ ꯂꯥꯚꯥ ꯑꯣꯜꯂꯦ ꯍꯥꯏꯕꯗꯣ ꯅꯤꯡꯁꯤꯡꯉꯤꯀꯣ꯫ ꯑꯗꯨꯝ ꯁꯤꯐꯥꯎꯕ ꯂꯩꯔꯦ꯫ ꯃꯈꯥ ꯍꯥꯏꯖꯔꯛꯀꯦ꯫ ꯑꯗꯒꯤ ꯑꯃꯨꯛ ꯌꯦꯡꯁꯦꯕ꯫ ꯑꯩꯈꯣꯏꯅ ꯁꯦꯗꯤꯃꯦꯟꯇꯔꯤ ꯔꯣꯛꯁꯦ, ꯁꯦꯗꯤꯃꯦꯟꯇꯔꯤ ꯔꯣꯛꯅ ꯑꯣꯟꯈꯤꯕꯁꯨ, ꯑꯣꯟꯈꯤꯕꯅꯦꯕ ꯑꯩꯈꯣꯏꯅ ꯍꯧꯖꯤꯛ ꯇꯝꯈ꯭ꯔꯤꯗꯣꯀꯣ꯫ ꯑꯗꯨꯗꯤ ꯑꯩꯈꯣꯏꯅ ꯉꯁꯥꯏ ꯍꯥꯏꯈꯤꯕꯗ ꯃꯦꯇꯥꯃꯣꯔꯐꯤꯛ ꯔꯣꯛꯁꯤꯅ ꯁꯦꯗꯤꯃꯦꯟꯇꯦꯁꯟ ꯊꯣꯛꯑꯒ ꯑꯃꯨꯛꯀꯁꯨ ꯁꯦꯗꯤꯃꯦꯟꯇꯔꯤ ꯔꯣꯛ ꯁꯦꯝꯕ ꯌꯥꯏ ꯍꯥꯏꯈꯤꯗ꯭ꯔꯅꯦ? ꯍꯥꯏꯈꯤꯀꯣ꯫ ꯏꯒꯅꯤꯌꯁ ꯔꯣꯛꯀꯤꯗꯤ ꯄꯟꯈ꯭ꯔꯦ ꯉꯁꯥꯏ꯫ ꯏꯒꯅꯤꯌꯁ ꯔꯣꯛꯁꯤꯅ ꯁꯦꯗꯤꯃꯦꯟꯇꯦꯁꯟ ꯊꯣꯛꯑꯒ ꯁꯦꯗꯤꯃꯦꯟꯇꯔꯤ ꯔꯣꯛ ꯁꯦꯝꯕ ꯌꯥꯔꯦ ꯍꯥꯏꯈ꯭ꯔꯦ꯫ ꯆꯞ ꯃꯥꯟꯅꯅ ꯁꯦꯗꯤꯃꯦꯟꯇꯔꯤ ꯔꯣꯛ ꯃꯁꯥꯃꯛꯁꯦ ꯁꯦꯗꯤꯃꯦꯟꯇꯦꯁꯟ ꯊꯣꯛꯑꯒ ꯁꯦꯗꯤꯃꯦꯟꯇꯔꯤ ꯔꯣꯛ ꯁꯦꯝꯕ ꯌꯥꯔꯦ ꯍꯥꯏꯔꯦ꯫ ꯁꯤꯃ ꯉꯁꯥꯏ ꯅꯩꯅꯈ꯭ꯔꯦ꯫ ꯁꯤꯐꯥꯎꯕ ꯁꯥꯏꯀꯜꯁꯦ ꯌꯥꯔꯤꯀꯣ꯫ ꯃꯊꯪ ꯃꯊꯪ ꯂꯥꯛꯆꯔꯤꯅꯦꯕꯀꯣ꯫ ꯑꯗꯨꯗꯤ ꯁꯦꯗꯤꯃꯦꯟꯇꯔꯤ ꯔꯣꯛꯁꯦ ꯀꯔꯣꯝꯗꯒꯤ ꯀꯔꯣꯝꯗ ꯆꯠꯂꯤ ꯍꯥꯏꯕꯁꯦ ꯑꯩꯈꯣꯏ ꯂꯣꯏꯅꯃꯛ ꯈꯪꯃꯤꯟꯅꯔꯦ꯫ ꯃꯥ ꯁꯦꯝꯕ ꯑꯃꯁꯨꯡ ꯃꯥ ꯂꯣꯏꯁꯤꯟꯕꯁꯦ꯫ ꯃꯦꯇꯥꯃꯣꯔꯐꯤꯛ ꯔꯣꯛ ꯁꯦꯝꯈꯤꯕ ꯌꯥꯏ꯫ ꯂꯣꯏꯁꯤꯟꯕꯁꯤꯅ, ꯁꯦꯝꯕ ꯍꯧꯖꯤꯛ ꯍꯥꯏꯈ꯭ꯔꯦꯗꯅ, ꯂꯣꯏꯁꯤꯟꯕꯁꯤꯅ ꯁꯦꯗꯤꯃꯦꯟꯇꯔꯤ ꯔꯣꯛꯇꯒꯤ ꯃꯦꯇꯥꯃꯣꯔꯐꯤꯛ ꯔꯣꯛ ꯁꯦꯝꯈꯤꯕ ꯌꯥꯏ꯫ ꯁꯦꯗꯤꯃꯦꯟꯇꯔꯤ ꯔꯣꯛ ꯃꯁꯥꯃꯛꯁꯤ ꯃꯦꯜꯇꯤꯡ ꯇꯧꯔꯒ ꯑꯅꯧꯕ ꯑꯃꯨꯛ ꯁꯦꯝꯕ ꯌꯥꯏ꯫ ꯁꯤꯐꯧꯁꯨ ꯌꯥꯔꯦꯀꯣ꯫ ꯃꯈꯥ ꯑꯃꯨꯛ ꯍꯥꯏꯖꯔꯛꯀꯦ꯫ ꯑꯗꯨꯗꯤ ꯃꯦꯇꯥꯃꯣꯔꯐꯤꯛ ꯔꯣꯛꯁꯦ ꯉꯁꯥꯏ ꯍꯥꯏꯈꯤꯕꯗꯣ, ꯃꯥꯁꯦ ꯃꯦꯜꯠ ꯇꯧꯊꯣꯛꯑꯒ ꯁꯧꯗꯣꯛꯑꯦ ꯍꯥꯏꯔꯒ ꯃꯦꯒꯃꯥ ꯑꯣꯜꯂꯅꯦꯕ꯫ ꯃꯦꯒꯃꯥꯁꯦ ꯊꯣꯛꯂꯛꯑꯒꯅꯤ ꯈꯪꯗꯦ, ꯅꯠꯇ꯭ꯔꯒ ꯀ꯭ꯔꯁ ꯃꯅꯨꯡꯗꯅꯤ ꯈꯪꯗꯦ, ꯑꯃꯨꯛ ꯁꯣꯂꯤꯗꯤꯐꯤꯀꯦꯁꯟ ꯇꯧꯔꯒ ꯐꯝꯖꯤꯜꯂꯀꯥꯟꯗ, ꯏꯪꯊꯔꯒ ꯐꯝꯖꯤꯜꯂꯀꯥꯟꯗ ꯏꯒꯅꯤꯌꯁ ꯔꯣꯛ ꯑꯃꯨꯛ ꯑꯣꯜꯂꯅꯦꯕ꯫ ꯌꯥꯕ꯭ꯔꯥ? ꯁꯤ ꯍꯥꯏꯖꯅꯤꯡꯉꯤꯁꯦ ꯌꯥꯕ꯭ꯔꯥ? ꯂꯣꯏꯅꯃꯛ, ꯑꯦꯔꯣ ꯂꯣꯏꯅꯃꯛ ꯑꯥꯔꯊ ꯍꯟꯖꯈ꯭ꯔꯦꯀꯣ꯫ ꯃꯦꯜꯇꯤꯡꯁꯦ ꯒ꯭ꯌꯥꯟ ꯇꯥꯔꯦꯅ ꯂꯧꯖꯩ, ꯁꯣꯂꯤꯗꯤꯐꯤꯀꯦꯁꯟꯁꯨ ꯒ꯭ꯌꯥꯟ ꯇꯥꯔꯦꯅ ꯂꯧꯖꯩ꯫ ꯃꯅꯨꯡ ꯆꯪꯉꯒ ꯁꯧꯗꯣꯛꯈ꯭ꯔꯦ, ꯑꯇꯣꯞꯄ ꯃꯐꯝ ꯑꯃꯗ ꯑꯃꯨꯛ ꯊꯣꯛꯂꯛꯑꯒ ꯇꯞꯅ ꯇꯞꯅ ꯀꯨꯜ ꯗꯥꯎꯟ ꯇꯧꯔꯒ ꯁꯣꯂꯤꯗꯤꯐꯥꯏ ꯇꯧꯔꯒ ꯑꯃꯨꯛ ꯍꯟꯅ ꯏꯒꯅꯤꯌꯁ ꯔꯣꯛ ꯁꯦꯝꯃꯦ꯫ ꯑꯗꯨꯗꯤ ꯏꯒꯅꯤꯌꯁ ꯔꯣꯛꯁꯤꯅ ꯃꯣꯏ ꯑꯃꯨꯛ ꯁꯦꯝꯃꯦ꯫ ꯌꯦꯡꯁꯤꯀꯣ꯫ ꯏꯒꯅꯤꯌꯁ ꯔꯣꯛꯁꯤꯅ ꯃꯣꯏ ꯑꯃꯨꯛ ꯁꯦꯝꯃꯦ꯫ ꯃꯣꯏ ꯃꯌꯥꯝꯁꯤꯅ ꯑꯃꯨꯛ ꯃꯅꯨꯡꯗ ꯄ꯭ꯔꯤꯊꯤꯕꯤ ꯃꯅꯨꯡ ꯆꯪꯉꯒ ꯏꯒꯅꯤꯌꯁ ꯔꯣꯛ ꯑꯃꯨꯛ ꯁꯦꯝꯃꯦ꯫ ꯆꯨꯝꯕ꯭ꯔꯥ ꯆꯨꯝꯗꯕ꯭ꯔꯥ? ꯃꯣꯏ ꯃꯌꯥꯝꯁꯤꯅ ꯑꯃꯨꯛ ꯃꯅꯨꯡ ꯆꯪꯁꯤꯜꯂꯒ ꯏꯒꯅꯤꯌꯁ ꯔꯣꯛ ꯑꯃꯨꯛ ꯁꯦꯝꯃꯦ꯫ ꯑꯗꯨꯗꯤ ꯁꯦꯝꯈ꯭ꯔꯤꯕ ꯄꯣꯠꯁꯦ ꯑꯃꯨꯛ ꯍꯟꯅ ꯍꯟꯅ ꯃꯊꯛꯇ ꯑꯃꯨꯛ ꯆꯪ, ꯃꯈꯥꯗ ꯑꯃꯨꯛ ꯆꯪ ꯇꯧꯔꯒ ꯂꯥꯛꯇ꯭ꯔꯅꯦ? ꯑꯗꯨꯅ ꯔꯣꯛ ꯁꯥꯏꯀꯜꯁꯦ ꯁꯨꯃꯥꯏꯅ ꯆꯠꯂꯦꯅ ꯍꯥꯏꯔꯦꯕꯀꯣ꯫ ꯁꯤꯐꯧ ꯁꯤꯗꯩꯁꯤꯗ ꯁꯦꯗꯤꯃꯦꯟꯇꯔꯤ ꯔꯣꯛ, ꯑꯩꯈꯣꯏꯅ ꯏꯒꯅꯤꯌꯁ ꯔꯣꯛ, ꯃꯦꯇꯥꯃꯣꯔꯐꯤꯛ ꯔꯣꯛ, ꯔꯣꯛ ꯁꯥꯏꯀꯜꯁꯦ ꯒ꯭ꯌꯥꯟ ꯇꯥꯔꯦꯅ ꯍꯥꯏꯅ ꯈꯟꯖꯩ꯫ ꯑꯩꯅ ꯌꯥꯝ ꯀꯣꯏꯊꯣꯛꯇꯕꯤꯗ ꯗꯥꯏꯔꯦꯛ ꯗꯥꯏꯔꯦꯛ ꯂꯦꯛꯆꯔꯁꯦ ꯄꯤꯖꯕꯅꯦ꯫ ꯃꯔꯝꯗꯤ ꯑꯩꯒꯤ ꯄꯥꯟꯗꯝꯁꯦ ꯃꯌꯥꯝꯕꯨ ꯒ꯭ꯌꯥꯟ ꯇꯥꯍꯟꯖꯕꯅꯦ꯫ ꯑꯩꯒꯤ ꯃꯇꯝ ꯌꯥꯝꯃꯀꯥꯟꯗ ꯅꯣꯏꯒꯤ ꯃꯇꯝ, ꯑꯩꯅ ꯍꯥꯏꯗꯤ ꯑꯩꯅ ꯃꯇꯝ ꯌꯥꯝ ꯁꯥꯡꯗꯣꯛꯅ ꯂꯧꯔꯒ ꯅꯣꯏꯒꯤ ꯃꯇꯝ ꯌꯥꯝ ꯃꯥꯡꯍꯟꯕꯕꯨꯗꯤ, ꯍꯥꯏꯗꯤ ꯁꯨꯝ ꯁꯨꯝ ꯁꯥꯡꯉꯗꯤ ꯑꯩꯈꯣꯏꯁꯨ ꯇꯥꯕꯗ ꯋꯥꯁꯤꯜꯂꯛꯏꯗꯅ꯫ ꯑꯩꯅ ꯌꯥꯔꯤꯕ ꯃꯈꯩ ꯌꯥꯝꯅ ꯀꯝꯄꯦꯛ ꯑꯣꯏꯅ ꯂꯣꯏꯅꯁꯨ ꯁꯨꯅꯕ ꯃꯑꯣꯡꯗ ꯀꯣꯏꯊꯣꯛꯇꯕꯤꯗ ꯇꯥꯛꯆꯕꯅꯦ꯫ ꯑꯦꯅꯤꯋꯦꯁ, ꯃꯊꯪ ꯁꯨꯃꯥꯏꯅ ꯃꯆꯥ ꯃꯆꯥ ꯍꯥꯞꯀꯠꯆꯔꯛꯀꯦ꯫ ꯁꯕꯁꯀ꯭ꯔꯥꯏꯕ ꯇꯧꯕꯤꯌꯨꯀꯣ꯫ Thank you, thank you.